ꯗꯤꯐꯔꯦꯟꯠꯂꯤ ꯑꯦꯕꯜ ꯄꯔꯁꯟ ꯅꯠꯇ꯭ꯔꯒ ꯁ꯭ꯄꯦꯁꯤꯌꯦꯜꯂꯤ ꯑꯦꯕꯜ ꯄꯔꯁꯟ ꯍꯥꯏꯔꯤꯕꯁꯤ ꯄꯣꯛꯄꯗꯒꯤ ꯂꯣꯏꯅꯔꯛꯄ ꯅꯠꯇ꯭ꯔꯒ ꯄꯨꯟꯁꯤꯒꯤ ꯇꯥꯡꯀꯛ ꯑꯃꯗ ꯈꯨꯗꯣꯡꯊꯤꯕ ꯊꯧꯗꯣꯛꯅ ꯑꯁꯣꯛ ꯑꯄꯟ, ꯑꯇꯦꯛ ꯑꯀꯥꯏ ꯊꯣꯛꯈꯤꯕꯗꯒꯤ ꯍꯛꯆꯥꯡꯒꯤ ꯐꯤꯕꯝ ꯃꯤꯃꯥꯟꯅꯗ꯭ꯔꯕ ꯃꯤꯑꯣꯏꯁꯤꯡꯕꯨ ꯈꯪꯅꯩ꯫ ꯃꯈꯣꯏꯗ ꯐꯤꯖꯤꯀꯦꯜ, ꯃꯦꯟꯇꯦꯜ ꯅꯠꯇ꯭ꯔꯒ ꯁꯥꯏꯀꯣꯂꯣꯖꯤꯀꯦꯜꯒꯤ ꯑꯣꯏꯕ ꯑꯋꯥꯠꯄ ꯈꯔ ꯂꯩꯕꯅ ꯑꯇꯣꯞꯄ ꯃꯤꯑꯣꯏꯁꯤꯡꯒꯤ ꯃꯇꯦꯡ ꯂꯧꯕ ꯃꯊꯧ ꯇꯥꯔꯛꯄ ꯃꯇꯥꯡ ꯌꯥꯎꯏ꯫ ꯎꯠꯂꯝꯁꯤ ꯑꯩꯈꯣꯏꯒꯤ ꯊꯧꯅꯥ꯫ ꯊꯧꯔꯝ ꯑꯁꯤꯒꯤꯗꯃꯛ ꯄꯨꯛꯅꯤꯡ ꯆꯤꯡꯁꯤꯟꯅꯤꯡꯉꯥꯏ ꯑꯣꯏꯔꯕ ꯄꯨꯟꯁꯤ ꯈꯣꯡꯆꯠ ꯑꯃꯒꯤ ꯋꯥꯔꯤꯗ ꯉꯁꯤꯒꯤ ꯇꯥꯡꯀꯛꯇ ꯇꯥꯃꯤꯟꯅꯔꯁꯤ ꯈ꯭ꯋꯥꯏꯔꯥꯛꯄꯝ ꯕꯣꯙꯤꯅꯟꯗꯒꯤ ꯃꯄꯥꯎ꯫ ꯃꯍꯥꯛ ꯎꯕꯒꯤ ꯄꯥꯡꯒꯜ ꯌꯥꯎꯗ꯭ꯔꯕ ꯃꯤꯑꯣꯏ ꯑꯃ ꯑꯣꯏꯗꯨꯅꯁꯨ ꯄꯨꯟꯁꯤꯒꯤ ꯁꯤꯟꯊꯥ ꯀꯝꯗꯧꯅ ꯄꯥꯡꯂꯤꯕ, ꯃꯪꯂꯤꯕ ꯃꯪꯂꯥꯟꯁꯤꯡ ꯃꯪꯐꯥꯎꯅꯅꯕ ꯁꯤꯡꯅꯕ ꯀꯌꯥ ꯀꯔꯝꯅ ꯃꯥꯌꯣꯛꯅꯕ ꯍꯥꯏꯕꯗꯨ ꯈꯪꯃꯤꯟꯅꯔꯁꯤ꯫ ꯑꯩꯁꯦ ꯂꯩꯐꯝꯗꯤ ꯊꯥꯡꯒ ꯏꯊꯤꯡ ꯃꯃꯥꯡ ꯂꯩꯀꯥꯏꯗꯒꯤꯅꯤ꯫ ꯑꯩꯈꯣꯏ ꯏꯆꯤꯜ ꯏꯅꯥꯎ ꯃꯉꯥꯅꯤ, ꯑꯗꯨꯒ ꯑꯩꯕꯨ ꯄꯣꯛꯄ ꯏꯄꯥꯒꯤ ꯃꯃꯤꯡꯅ ꯈ꯭ꯋꯥꯏꯔꯥꯛꯄꯝ ꯆꯤꯡꯂꯦꯟꯁꯅꯥ ꯁꯤꯡ, ꯑꯗꯨꯒ ꯏꯃꯥꯒꯤ ꯃꯃꯤꯡꯅ ꯈ꯭ꯋꯥꯏꯔꯥꯛꯄꯝ ꯔꯥꯙꯥꯃꯅꯤ ꯗꯦꯕꯤ꯫ ꯑꯩꯈꯣꯏ ꯏꯆꯤꯜ ꯏꯅꯥꯎ ꯅꯨꯄꯥ ꯉꯥꯛꯇ ꯃꯉꯥꯅꯤ, ꯑꯗꯨꯒ ꯏꯃꯥꯅ ꯍꯥꯎꯁ ꯋꯥꯏꯐꯅꯤ, ꯑꯗꯨꯒ ꯕꯕꯥꯗꯤ ꯃꯥꯁꯦ ꯉꯥꯃꯤ ꯑꯣꯏꯅ ꯑꯗꯨꯝ ꯂꯩ, ꯑꯗꯨꯒ ꯍꯧꯖꯤꯛꯇꯤ ꯃꯥꯁꯦ 75 ꯌꯔꯁ ꯃꯨꯛ ꯌꯧꯁꯤꯜꯂꯛꯑꯕꯅꯤꯅ ꯉꯥꯃꯤ ꯑꯣꯏꯕꯒꯤ ꯀꯩꯅꯣꯁꯦ ꯃꯥꯗꯤ ꯉꯝꯗꯗꯨꯅ ꯍꯧꯖꯤꯛ ꯌꯨꯝꯗ ꯑꯗꯨꯝ ꯔꯦꯁ ꯇꯧꯔꯒ ꯂꯩꯔꯤ꯫ ꯑꯍꯜ ꯑꯣꯏꯁꯜꯂꯛꯑꯕꯅꯦꯕ꯫ ꯑꯗꯨꯒ ꯃꯉꯥꯁꯦ ꯑꯩꯈꯣꯏ ꯍꯧꯖꯤꯛ ꯏꯆꯤꯜ ꯏꯅꯥꯎ ꯑꯍꯨꯝ ꯈꯛꯇꯪ ꯉꯥꯏꯍꯧꯔꯦ꯫ ꯑꯃꯗꯤ ꯑꯩꯒꯤ ꯍꯦꯛ ꯏꯌꯥꯝꯕ ꯑꯍꯟꯁꯤꯅ ꯑꯩꯈꯣꯏꯒꯤ 2009ꯗ ꯂꯩꯈꯤꯗ꯭ꯔꯦ꯫ ꯑꯗꯨꯒ ꯑꯩꯒꯤ ꯍꯦꯛ ꯃꯊꯛꯀꯤ ꯏꯌꯥꯝꯕ ꯑꯃꯅ ꯃꯍꯥꯛꯅ ꯆꯍꯤ 6 ꯁꯨꯔꯛꯄ ꯃꯇꯝꯗ ꯏꯁꯤꯡꯗ ꯇꯥꯗꯨꯅ ꯂꯩꯈꯤꯗ꯭ꯔꯦ꯫ ꯑꯩꯈꯣꯏ ꯍꯧꯖꯤꯛ ꯏꯆꯤꯜ ꯏꯅꯥꯎ ꯑꯍꯨꯝ ꯂꯩꯃꯤꯟꯅꯔꯤ꯫ ꯑꯩꯒꯤ ꯍꯦꯛ ꯏꯅꯥꯎꯅꯨꯄꯥꯁꯤꯅ ꯃꯥꯒꯤ ꯃꯃꯤꯡꯅ ꯈ꯭ꯋꯥꯏꯔꯥꯛꯄꯝ ꯖꯣꯏꯀꯨꯃꯥꯔ꯫ ꯑꯗꯨꯒ ꯃꯥ ꯍꯧꯖꯤꯛ ꯍꯧꯖꯤꯛ MA Political Science, Manipur University first semesterꯗ ꯇꯝꯖꯔꯤ꯫ ꯑꯗꯨꯒ ꯃꯥꯁꯨ ꯑꯩꯒꯨꯝꯅ ꯚꯤꯖꯨꯋꯦꯜ ꯆꯦꯂꯦꯟꯖ ꯄꯔꯁꯟꯅꯤ꯫ ꯕꯨꯙꯤꯅꯟꯗꯒꯤ ꯃꯤꯠ ꯎꯗꯕꯒꯤ ꯄꯥꯔꯁꯦꯟꯇꯦꯖꯁꯤꯗꯤ ꯍꯧꯖꯤꯛꯀꯤ ꯃꯇꯝꯒꯤ ꯂꯦꯞꯅꯕꯗ ꯄꯥꯔꯁꯦꯟꯇꯦꯖꯁꯤ ꯀꯌꯥꯅꯦꯅ ꯍꯥꯏꯐꯦꯠ ꯃꯌꯥꯝꯗ ꯍꯥꯏꯕꯤꯕ ꯌꯥꯕ꯭ꯔꯥ? ꯑꯩꯒꯤ ꯇꯥꯏꯞ ꯑꯣꯐ ꯗꯤꯁꯦꯕꯤꯂꯤꯇꯤꯁꯦ ꯚꯤꯖꯨꯋꯦꯜ ꯏꯝꯄꯦꯌꯔꯗ ꯑꯣꯏꯗꯣꯏꯅꯤ, ꯑꯗꯨꯒ ꯑꯩꯁꯦ ꯖꯦꯅꯦꯇꯤꯛ ꯗꯤꯁꯑꯣꯔꯗꯔ ꯑꯣꯏꯗꯣꯏꯅꯤ, ꯏꯃꯥꯒꯤ ꯁꯥꯏꯠꯇꯒꯤ ꯂꯥꯛꯄ ꯑꯣꯏꯒꯗꯣꯏꯅꯤ꯫ ꯑꯩꯒꯤ ꯃꯃꯥꯁꯦ ꯃꯥꯁꯨ ꯎꯕꯒꯤ ꯁꯛꯇꯤ ꯋꯥꯠꯂꯕ ꯃꯃꯥ ꯑꯃꯅꯤ꯫ ꯑꯩꯈꯣꯏ ꯏꯃꯨꯡꯗ ꯃꯤꯑꯣꯏ ꯃꯉꯥ ꯂꯩꯃꯤꯟꯅꯕ ꯃꯇꯝꯗ ꯍꯧꯖꯤꯛ ꯍꯧꯖꯤꯛꯇ ꯑꯩꯈꯣꯏ ꯃꯤꯑꯣꯏ ꯑꯍꯨꯝꯗꯤ ꯍꯥꯏꯔꯤꯕ ꯚꯤꯖꯨꯋꯦꯜꯂꯤ ꯆꯦꯂꯦꯟꯖ ꯀꯟꯗꯤꯁꯟꯗ ꯍꯤꯡꯗꯨꯅ ꯂꯩ꯫ ꯄꯥꯔꯁꯦꯟꯇꯦꯖꯁꯦ ꯍꯥꯟꯅ ꯈꯤꯇꯪ ꯈꯤꯇꯪ ꯐꯖꯅ ꯎꯔꯝꯕꯗꯒꯤ ꯑꯗꯨꯝ ꯒ꯭ꯔꯦꯖꯨꯋꯦꯂꯤ ꯑꯗꯨꯝ ꯎꯔꯛꯑꯣꯏꯗꯣꯏꯅꯦꯕ ꯑꯩꯈꯣꯏꯒꯤꯁꯦ꯫ ꯍꯣꯏ꯫ ꯑꯗꯨꯒ ꯍꯧꯖꯤꯛ ꯍꯧꯖꯤꯛ ꯑꯩꯒꯤ ꯑꯦꯛꯖꯤꯁꯇꯦꯟꯁ ꯄꯔꯁꯦꯟꯇꯦꯖꯁꯤꯗꯤ 90% ꯑꯣꯏꯗꯣꯏꯅꯤ꯫ ꯑꯗꯨꯒ ꯑꯩꯒꯤ ꯎꯕꯒꯤ ꯆꯥꯡꯁꯦ ꯑꯣꯕꯖꯦꯛ ꯑꯥꯏꯗꯦꯟꯇꯤꯐꯤꯀꯦꯁꯟ ꯀꯩꯀꯥꯗꯤ ꯉꯝꯗ꯭ꯔꯦ, ꯑꯗꯨꯒ ꯖꯁ ꯄꯣꯠ ꯑꯃ ꯂꯩ ꯍꯥꯏꯕ ꯄꯣꯠꯇꯨꯗꯤ ꯑꯥꯏꯗꯦꯟꯇꯤꯐꯥꯏꯗꯤ ꯇꯧꯕ ꯉꯝꯗꯕ, ꯂꯩꯗꯤ ꯈꯪꯕ, ꯑꯗꯨꯃꯥꯏꯅ ꯑꯣꯏ꯫ ꯍꯣꯏ, ꯄꯣꯠ ꯑꯃ ꯂꯩꯗꯤ ꯈꯪꯕ꯫ ꯍꯣꯏ, ꯑꯗꯨꯗꯤ ꯑꯉꯥꯡ ꯑꯣꯏꯔꯤꯉꯩꯗꯒꯤ ꯑꯩꯈꯣꯏ ꯈꯨꯗꯣꯡꯆꯥꯗꯕꯗꯤ ꯃꯌꯥꯝ ꯑꯃ ꯊꯦꯡꯅꯕꯤꯔꯝꯃꯅꯤ꯫ ꯑꯉꯥꯡ ꯑꯣꯏꯔꯤꯉꯩꯗꯒꯤ ꯊꯦꯡꯅꯔꯛꯄ ꯑꯋꯥꯕꯁꯤꯡ ꯑꯗꯨ ꯅꯤꯡꯁꯤꯡꯕꯗ ꯀꯔꯤ ꯀꯔꯤ ꯐꯥꯎꯏ? ꯑꯗꯒꯤ ꯑꯉꯥꯡ ꯑꯣꯏꯔꯤꯉꯩꯗ ꯊꯦꯡꯅꯈꯤꯕ ꯑꯋꯥꯕꯁꯤꯡꯗꯨꯒꯤ ꯃꯔꯝꯗ ꯀꯔꯤ ꯀꯔꯤ ꯍꯥꯏꯕꯤꯅꯤꯡꯉꯤ? ꯈꯤꯇꯪ ꯊꯝꯕꯤꯌꯨ꯫ ꯑꯉꯥꯡ ꯑꯣꯏꯅ ꯑꯗꯨꯝ ꯏꯃꯣꯁꯟ, ꯑꯗꯩ ꯋꯥꯈꯜ ꯐꯖꯅ ꯈꯟꯕ ꯉꯝꯗ꯭ꯔꯤꯉꯩꯗꯒꯤ ꯑꯗꯨꯝ ꯎꯕꯒꯤ ꯁꯛꯇꯤꯁꯦ ꯁꯨꯝ ꯋꯥꯠꯂꯛꯄꯅꯤꯅ ꯄ꯭ꯔꯣꯕ꯭ꯂꯦꯝꯗꯤ ꯑꯗꯨꯗꯒꯤ ꯑꯗꯨꯝ ꯍꯧꯔꯕꯖꯥꯠꯅꯤ꯫ ꯑꯗꯨꯕꯨ ꯑꯩꯅ ꯍꯦꯛ ꯈꯪꯖꯔꯛꯄꯗꯒꯤꯗꯤ ꯀꯩꯔꯣꯏ ꯂꯩꯀꯥꯏꯒꯤ ꯏꯃꯥꯟꯅꯕ ꯃꯌꯥꯝꯅ ꯁꯥꯟꯅꯕꯗ ꯌꯥꯎꯕ ꯐꯪꯉꯛꯇꯦꯕ꯫ ꯑꯗꯨꯝ ꯍꯥꯏꯗꯤ ꯁꯥꯟꯅꯕ ꯑꯣꯏꯁꯅꯨ, ꯑꯗꯒꯤ ꯑꯉꯥꯡ ꯑꯃꯅ ꯇꯧꯐꯝ ꯊꯣꯛꯄ, ꯑꯉꯥꯡ ꯑꯃꯒꯤ ꯃꯥꯒꯤ ꯂꯩꯐꯝ ꯊꯣꯛꯄ, ꯇꯧꯐꯝ ꯊꯣꯛꯄ ꯑꯉꯥꯡ ꯑꯃ ꯑꯣꯏꯕꯒꯤ ꯃꯥꯒꯤ ꯂꯤꯆꯠꯇꯣ, ꯈꯨꯗꯣꯡꯆꯥꯕꯗꯣ, ꯅꯨꯡꯉꯥꯏꯕꯗꯣ꯫ ꯈꯨꯗꯣꯡꯆꯥꯕꯁꯦ, ꯅꯨꯡꯉꯥꯏꯕꯁꯦ, ꯁꯤ ꯑꯃꯗꯤ ꯑꯗꯨꯝ ꯕꯥꯏ ꯗꯤꯐꯣꯜꯠ ꯑꯗꯨꯝ ꯃꯠꯄꯤꯈ꯭ꯔꯦ ꯍꯥꯏꯇꯥꯔꯦ ꯑꯩꯉꯣꯟꯗꯒꯤ꯫ ꯁ꯭ꯋꯤꯠ ꯃꯦꯃꯣꯔꯤꯁ ꯃꯌꯥꯝ ꯑꯃ ꯂꯩ꯫ ꯑꯩꯅ ꯈꯤꯇꯪ ꯎꯔꯝꯃꯤꯉꯩ ꯃꯇꯝꯗ ꯂꯣꯛꯇꯥꯛꯀꯤ ꯏꯃꯥꯏꯗ ꯅꯨꯃꯤꯠꯅ ꯇꯥꯔꯝꯗꯥꯏꯒꯤ ꯌꯩꯕꯁꯦ, ꯁꯤꯁꯦ ꯁ꯭ꯇꯤꯜ ꯑꯩꯒꯤ ꯃꯦꯃꯣꯔꯤꯗ ꯁ꯭ꯇ꯭ꯔꯥꯏꯛ ꯇꯧꯕ ꯚꯤꯖꯟ ꯑꯃꯈꯛ ꯑꯣꯏꯌꯦꯕ꯫ ꯌꯥꯝꯅ ꯅꯤꯡꯊꯤꯕ, ꯌꯥꯝ ꯐꯖꯕ ꯍꯥꯏꯇꯥꯔꯦ꯫ ꯑꯩꯅ ꯑꯗꯨꯒꯤ ꯃꯇꯝꯁꯦ, ꯃꯇꯝ ꯑꯃ 2003, 4, 6 ꯍꯥꯏꯇꯥꯔꯦ, 3 ꯇꯨ 5 ꯑꯗꯨꯋꯥꯏꯒꯤ ꯔꯦꯟꯖ ꯃꯇꯝꯁꯦ꯫ ꯉꯁꯤꯗꯒꯤ ꯆꯍꯤ 20ꯃꯨꯛꯀꯤ ꯃꯃꯥꯡ ꯍꯥꯏꯕ ꯇꯥꯔꯦꯀꯣ꯫ 20 ꯌꯔꯁ ꯕꯦꯛ ꯑꯗꯨꯃꯥꯏꯅ ꯑꯣꯏꯔ ꯀꯥꯟꯁꯤꯗ ꯈꯤꯇꯪ ꯎꯔꯝꯕꯒꯤ ꯇꯥꯟꯖꯥꯁꯤ, ꯂꯣꯛꯇꯥꯛꯁꯦ ꯌꯥꯝ ꯐꯖꯔꯝꯃꯦ ꯑꯗꯨꯒꯤ ꯃꯇꯝꯗꯗꯤ꯫ ꯉꯁꯤ ꯂꯩꯔꯤꯕ ꯂꯣꯛꯇꯥꯛꯀꯤ ꯁ꯭ꯇ꯭ꯔꯛꯆꯔꯗꯨꯗꯤ ꯅꯠꯇꯦ꯫ ꯑꯗꯨꯝ ꯂꯣꯛꯇꯥꯛꯀꯤ ꯏꯃꯥꯏ ꯐꯖꯅ ꯂꯩꯔꯝꯃꯤ, ꯃꯅꯥ ꯃꯁꯤꯡ ꯅꯤꯡꯊꯤꯅ ꯍꯧꯔꯝꯃꯤ꯫ ꯅꯨꯃꯤꯠꯅ ꯇꯥꯔꯝꯗꯥꯏꯒꯤ ꯂꯣꯛꯇꯥꯛꯅ ꯌꯩꯕ ꯃꯇꯝꯗ ꯐꯨꯝ ꯃꯊꯛꯇ ꯇꯥꯗꯦꯕ, ꯏꯃꯥꯏꯗ ꯑꯣꯏꯅ ꯄꯨꯔꯥ ꯇꯥꯔꯕꯅꯤꯅ ꯑꯗꯨꯒꯤ ꯔꯤꯐ꯭ꯂꯦꯛꯁꯟꯗꯨꯒꯤ ꯁꯤꯅꯔꯤ, ꯅꯨꯃꯤꯠꯅ ꯇꯥꯔꯒ ꯏꯁꯤꯡꯗꯒꯤ ꯊꯥꯗꯣꯔꯛꯄ ꯃꯉꯥꯜꯒꯤ ꯐꯖꯕꯗꯣ, ꯍꯣꯏ, ꯍꯣꯏ꯫ ꯑꯗꯣ ꯑꯗꯨꯝ ꯍꯥꯏꯗꯤ ꯉꯁꯤꯁꯨ ꯑꯗꯨꯝ ꯋꯥꯈꯜꯗ ꯂꯩ꯫ ꯑꯗꯨꯅ ꯌꯨꯝ ꯆꯠꯄ ꯃꯇꯝꯗ ꯑꯗꯨꯒꯤ ꯚꯤꯖꯟꯗꯣ ꯍꯥꯟꯅ ꯑꯩꯉꯣꯟꯗ ꯂꯥꯛꯑꯒ ꯌꯥꯝꯅ ꯅꯨꯡꯉꯥꯏꯕ ꯊ꯭ꯔꯤꯂꯤꯡ ꯑꯃꯈꯛ ꯐꯥꯎꯖꯩ ꯍꯥꯏꯇꯥꯔꯦ꯫ ꯍꯥꯏꯔꯤꯕ ꯃꯇꯝꯁꯤ ꯕꯨꯙꯤꯅꯟꯗꯅ ꯑꯩꯈꯣꯏꯒꯤ ꯁ꯭ꯀꯨꯂꯤꯡꯒꯨꯝꯕ ꯇꯧꯕ ꯃꯇꯝ ꯑꯣꯏꯔꯝꯒꯅꯤ꯫ ꯁ꯭ꯀꯨꯂꯤꯡꯒꯤ ꯈꯨꯗꯣꯡꯆꯥꯕꯁꯤ ꯀꯔꯥꯏ ꯀꯔꯥꯏꯗ ꯇꯧꯔꯛꯏ, ꯀꯃꯥꯏꯅ ꯍꯧꯔꯛꯏ, ꯃꯗꯨꯒ ꯈꯤꯇꯪ ꯊꯝꯕꯤꯌꯨ꯫ ꯑꯩꯅ ꯄꯣꯛꯆꯔꯤꯕ ꯈꯨꯡꯒꯪ ꯑꯁꯤꯗ ꯂꯩꯔꯤꯕ ꯃꯤꯑꯣꯏ ꯑꯅꯝꯕꯅ ꯂꯣꯛꯇꯥꯛꯀꯤ ꯃꯄꯥꯟ ꯇꯥꯡꯖꯔꯒ ꯍꯤꯡꯕ ꯃꯤꯑꯣꯏ ꯉꯥꯛꯇꯅꯤ꯫ ꯑꯗꯨꯅ ꯑꯩꯒꯤ ꯏꯃꯥ ꯏꯄꯥꯁꯨ ꯈꯨꯡꯒꯪꯒꯤ ꯄꯨꯟꯁꯤ ꯑꯣꯏꯕꯅ ꯃꯔꯝ ꯑꯣꯏꯔꯒ ꯃꯈꯣꯏꯗ ꯉꯁꯥꯏꯒꯤ ꯂꯥꯏꯔꯤꯛ ꯂꯥꯏꯁꯨꯒꯤ ꯃꯉꯥꯜ ꯂꯩꯇꯕ ꯑꯃꯗꯤ ꯅꯣꯡꯃꯒꯤ ꯆꯔꯥ ꯇꯥꯟꯅꯕ ꯍꯣꯠꯅꯖꯕ ꯃꯇꯝꯗ ꯃꯈꯣꯏꯅ ꯃꯆꯥꯁꯤꯡꯕꯨ ꯀꯔꯝ ꯀꯔꯝꯕ ꯃꯑꯣꯡꯗ ꯃꯍꯩ ꯇꯝꯍꯟꯒꯗꯒꯦ ꯍꯥꯏꯕꯁꯤꯃꯗꯤ ꯃꯈꯣꯏ ꯃꯆꯥꯁꯤ ꯃꯃꯤꯠ ꯅꯨꯡꯉꯥꯏꯇꯕ, ꯑꯗꯩ ꯃꯈꯣꯡ ꯅꯨꯡꯉꯥꯏꯇꯕꯒꯨꯝꯕ ꯌꯥꯎꯔꯛꯄ ꯀꯥꯟꯗ ꯏꯆꯥꯁꯤꯡꯁꯤ ꯀꯔꯝ ꯍꯥꯏꯅ ꯀꯃꯥꯏꯅ ꯃꯦꯅꯦꯖ ꯇꯧꯕꯤꯒꯗꯒꯦ? ꯑꯗꯨ ꯃꯈꯣꯏꯁꯦ ꯀꯗꯥꯏꯗ ꯊꯥꯒꯗꯒꯦ ꯍꯥꯏꯕꯁꯦ, ꯍꯣꯏ, ꯍꯣꯏ꯫ ꯃꯈꯣꯏꯗꯁꯨ ꯅꯣꯂꯦꯖ ꯂꯩꯖꯗꯕ꯫ ꯂꯩꯖꯗꯕ꯫ ꯑꯗꯨꯅ ꯑꯩꯒꯤ ꯁ꯭ꯀꯨꯂꯤꯡꯁꯦ ꯑꯩꯗꯤ ꯑꯣꯔꯐꯥꯟ ꯍꯣꯝꯗꯒꯤ ꯍꯧꯖꯔꯛꯑꯦ꯫ ꯃꯇꯝꯗꯨꯗ ꯑꯩꯒꯤ ꯄꯦꯔꯦꯟꯁꯁꯦ ꯇꯁꯦꯡꯅꯗꯤ ꯌꯥꯝꯅ ꯋꯥꯕ, ꯃꯆꯥ ꯌꯥꯝꯕꯒꯤ ꯏꯁꯨ ꯑꯃ, ꯑꯗꯨꯗ ꯑꯃꯨꯛ ꯗꯤꯁꯑꯦꯕꯜ ꯄꯔꯁꯟꯁ ꯃꯆꯥ ꯑꯅꯤ ꯌꯥꯎꯁꯤꯜꯂꯛꯄꯁꯦ, ꯉꯁꯥꯏꯒꯤ ꯏꯆꯥꯁꯤꯡꯁꯦ ꯀꯗꯥꯏꯗ ꯊꯥꯔꯒ ꯀꯗꯥꯏꯗ ꯃꯍꯩ ꯇꯝꯍꯟꯒꯗꯣꯏꯅꯣ ꯈꯪꯗꯕꯗꯒꯤ꯫ ꯍꯣꯏ, ꯃꯇꯝꯗꯨꯗꯅ ꯍꯦꯟꯅ ꯈꯪꯉꯣꯏꯗꯣꯏꯅꯤꯀꯣ꯫ ꯍꯧꯖꯤꯛꯅꯕꯨ ꯈꯔ ꯈꯪꯉꯦ ꯍꯥꯏꯕ ꯌꯥꯏ꯫ ꯑꯗꯨꯅ ꯃꯔꯝ ꯑꯣꯏꯔꯀꯥꯟꯁꯤꯗ ꯃꯈꯣꯏꯅ ꯑꯩꯁꯦ ꯑꯣꯔꯐꯥꯟ ꯍꯣꯝꯒꯤ ꯑꯦꯡꯒꯦꯖꯃꯦꯟ ꯑꯃ ꯇꯧꯔꯀꯥꯟꯁꯤꯗ ꯑꯗꯨꯝ ꯊꯝꯕꯤꯔꯒ ꯃꯐꯝꯗꯨꯗꯒꯤ ꯑꯩ ꯑꯗꯨꯝ ꯃꯍꯩ ꯃꯁꯤꯡ ꯇꯝꯖꯔꯛꯈꯤ꯫ ꯑꯗꯣ ꯃꯇꯝꯗꯨꯗ ꯑꯩꯒꯤ ꯏꯃꯥ ꯏꯄꯥꯒꯤ ꯋꯥꯈꯜꯗ ꯉꯁꯥꯏꯒꯤ ꯑꯣꯔꯐꯥꯟ ꯍꯣꯝ ꯍꯥꯏꯕꯁꯦ ꯀꯔꯤꯅꯣ ꯍꯥꯏꯔ ꯃꯣꯏꯗꯁꯨ ꯈꯪꯖꯄꯣꯠꯇꯦꯕ꯫ ꯑꯗꯨꯀꯥꯟꯁꯤꯗ ꯑꯣꯟꯂꯤ ꯃꯣꯏꯅ ꯈꯪꯖꯔꯤꯁꯦ ꯀꯩꯅꯣ? ꯃꯥꯒꯤ ꯃꯆꯥꯁꯦ ꯂꯥꯏꯔꯤꯛ ꯇꯝꯍꯟꯒꯅꯤ ꯍꯥꯏꯕꯒꯤ ꯋꯥꯈꯜꯂꯣꯟꯗꯨꯗ꯫ ꯑꯩ ꯏꯆꯥꯁꯦ ꯃꯍꯩ ꯃꯁꯤꯡ ꯇꯝꯕ ꯐꯪꯖꯒꯗꯧꯔꯦ ꯍꯥꯏꯕꯒꯤ ꯋꯥꯈꯜꯗ ꯅꯨꯡꯉꯥꯏꯕ ꯑꯃꯗ꯫ ꯑꯗꯨꯃꯥꯏꯅ ꯅꯨꯡꯉꯥꯏꯕ ꯑꯃꯗ ꯃꯈꯣꯏꯅ ꯃꯍꯩ ꯃꯁꯤꯡꯁꯦ ꯇꯝꯖꯕ ꯐꯪꯖꯈꯤ꯫ ꯍꯣꯏ꯫ ꯈꯤꯇꯪ ꯑꯩꯁꯦ ꯃꯦꯃꯣꯔꯤꯗꯤ ꯈꯤꯇꯪ ꯁꯥꯔꯞ ꯑꯣꯏꯖꯩꯕ꯫ ꯍꯣꯏ, ꯍꯣꯏ꯫ ꯏꯁꯣꯔꯒꯤ, ꯍꯣꯏ, ꯍꯣꯏ꯫ ꯊꯧꯖꯥꯟꯗꯒꯤ꯫ ꯑꯗꯨꯗꯒꯤ ꯑꯩꯁꯦ ꯑꯩꯈꯣꯏ ꯃꯣꯏꯅ ꯈꯟꯗꯣꯛꯄꯤꯔꯒ ꯃꯤ ꯑꯣꯏꯒꯗꯧꯕ ꯃꯥꯜꯂꯤ ꯀꯥꯏꯅ ꯃꯣꯏꯅ ꯈꯟꯕ꯭ꯔꯗꯤ ꯈꯪꯗꯦ꯫ ꯑꯗꯨꯅ ꯃꯣꯏꯅ ꯅꯦꯛꯁ ꯌꯔꯗ ꯃꯈꯣꯏꯅ ꯑꯩꯈꯣꯏꯕꯨ ꯏꯝꯐꯥꯜꯗ ꯄꯨꯈꯠꯄꯤꯔꯒ ꯏꯃꯥ ꯕꯕꯥꯗꯒꯤ ꯀꯔꯤꯝꯇ ꯇꯤꯡꯍꯟꯗꯕꯤꯗ ꯑꯩ ꯀ꯭ꯂꯥꯁ 1 ꯇꯨ 6 ꯐꯥꯎꯕꯁꯦ ꯑꯗꯨꯃꯥꯏꯅ ꯍꯧꯖꯤꯛꯀꯤ ꯑꯩꯒꯤ ꯁꯤꯗ ꯇꯝꯃꯒ ꯂꯥꯛꯑꯦ꯫ ꯇꯝꯃꯛꯑꯦꯕ꯫ ꯑꯗꯣ ꯍꯧꯖꯤꯛ ꯐꯥꯎꯕꯒꯤ ꯐꯤꯕꯝꯁꯤ ꯌꯧꯔꯛꯄ ꯃꯇꯝꯁꯤꯗꯩꯗ ꯄꯨꯛꯅꯤꯡ ꯊꯧꯒꯠꯄꯤꯔꯛꯄ, ꯃꯇꯦꯡ ꯄꯥꯡꯕꯤꯔꯛꯄ, ꯑꯗꯨꯒ ꯋꯥꯈꯜ ꯈꯛꯇꯒꯤ ꯑꯦꯟꯀꯔꯦꯖ ꯇꯧꯕꯤꯕꯕꯨ ꯑꯣꯏꯔꯣ, ꯃꯗꯨꯃꯥꯏꯅ ꯇꯧꯕꯤꯈꯤꯕ ꯃꯔꯨꯞ, ꯊꯃꯣꯏꯗ ꯀꯥꯎꯉꯝꯗꯕ ꯃꯔꯨꯞꯁꯤꯡ ꯂꯩꯔꯒꯁꯨ ꯈꯔ ꯊꯝꯕꯤꯌꯨ꯫ ꯑꯩꯒꯤ ꯄꯨꯟꯁꯤꯁꯤꯗꯤ ꯉꯁꯤ ꯐꯥꯎꯕꯗ ꯊꯕꯛ ꯑꯃ ꯇꯧꯒꯦ ꯍꯥꯏꯕ ꯃꯇꯝꯗ ꯃꯤ ꯑꯅꯤ ꯆꯪꯕ ꯄꯨꯟꯁꯤꯅꯦꯕ ꯑꯩꯒꯤꯗꯤ꯫ ꯑꯦꯅꯤ ꯑꯦꯛꯇꯤꯚꯤꯇꯤ ꯇꯧꯒꯦ ꯍꯥꯏꯕ ꯃꯇꯝꯗ ꯁꯞꯄꯣꯔꯠ ꯐ꯭ꯔꯣꯝ ꯑꯦꯕꯜ ꯄꯔꯁꯟ ꯑꯃꯒꯤ ꯃꯊꯧ ꯌꯥꯝꯅ ꯇꯥꯏ꯫ ꯑꯗꯨꯝ ꯑꯦꯕ꯭ꯔꯤ ꯑꯦꯛꯇꯤꯚꯤꯇꯤꯁꯦ ꯌꯥꯝꯅ ꯅꯨꯡꯁꯤꯕ ꯑꯉꯥꯡ ꯑꯣꯏꯔꯤꯉꯩꯗꯒꯤ ꯂꯥꯏꯔꯤꯛ ꯂꯥꯏꯁꯨꯒꯤ ꯂꯝꯁꯤꯗ ꯑꯩꯕꯨ ꯈꯣꯡ ꯁꯣꯝꯕꯤꯔꯛꯄꯗꯤ ꯑꯩꯈꯣꯏ ꯂꯩꯀꯥꯏꯒꯤ ꯏꯇꯩꯃ ꯑꯃ ꯂꯩ, ꯇꯤꯂꯣꯇꯃꯥꯅ꯫ ꯍꯥꯏꯔꯤꯕ ꯏꯇꯩꯃꯁꯦ ꯉꯁꯥꯏꯒꯤ ꯑꯣꯔꯐꯥꯟ ꯍꯣꯝꯁꯤꯕꯨ ꯆꯂꯥꯏꯕꯗ ꯌꯥꯝꯅ ꯊꯋꯥꯏ ꯌꯥꯎꯖꯕ ꯑꯗꯨꯒꯨꯝꯕ ꯏꯇꯩꯃ ꯑꯃꯈꯛ꯫ ꯑꯗꯨꯒ ꯃꯥꯒꯤ ꯍꯦꯛ ꯅꯨꯄꯥꯁꯤꯅ ꯈ꯭ꯋꯥꯏꯔꯥꯛꯄꯝ ꯅꯟꯗꯀꯨꯃꯥꯔ, ꯑꯗꯨꯒ ꯈ꯭ꯋꯥꯏꯔꯥꯛꯄꯝ ꯒꯟꯙ ꯍꯥꯏꯅ, ꯃꯣꯏ ꯑꯍꯨꯝꯁꯤꯅ ꯍꯦꯛꯇ ꯑꯉꯥꯡ ꯃꯌꯥꯝꯁꯤꯡꯁꯦ, ꯇꯦꯂꯦꯟ ꯃꯌꯥꯝꯁꯦ ꯄꯨꯜ ꯇꯧꯅꯅꯕ ꯍꯣꯠꯅꯔꯛꯄ ꯀꯥꯟꯁꯤꯗ, ꯃꯣꯏ ꯃꯣꯏꯒꯤ ꯗꯤꯐ꯭ꯔꯦꯟ ꯔꯣꯜꯁ ꯂꯧꯔꯀꯥꯟꯁꯤꯗ ꯑꯩꯈꯣꯏꯁꯦ ꯐꯖꯅ ꯅꯔꯆꯔ ꯇꯧꯕꯤꯔꯦ ꯍꯥꯏꯇꯥꯔꯦ ꯑꯉꯥꯡ ꯑꯣꯏꯔꯤꯉꯩꯗꯒꯤ꯫ ꯃꯔꯨꯑꯣꯏꯅ ꯑꯩꯒꯤ ꯃꯍꯩ ꯃꯁꯤꯡ ꯇꯝꯕꯗ ꯑꯆꯧꯕ ꯊꯧꯗꯥꯡ ꯂꯧꯕꯤꯔꯛꯈꯤꯕꯁꯤꯡꯗꯤ ꯑꯩꯒꯤ ꯏꯌꯥꯝꯕ ꯈ꯭ꯋꯥꯏꯔꯥꯛꯄꯝ ꯁꯃꯨꯑꯦꯜ, ꯃꯥꯅꯁꯨ ꯃꯇꯥꯡ ꯑꯃ ꯌꯥꯝ ꯀꯟꯅ ꯂꯧꯕꯤꯔꯝꯃꯤ꯫ ꯑꯗꯨꯕꯨ 11, 12 ꯒ꯭ꯔꯦꯖꯨꯑꯦꯁꯟ ꯀꯥꯔꯛꯄ ꯃꯇꯝꯗꯗꯤ ꯃꯔꯨꯞꯁꯤꯡꯅ, ꯃꯔꯨꯑꯣꯏꯅ ꯇꯦꯔꯥꯗꯒꯤ ꯃꯔꯨꯞ ꯑꯅꯤꯈꯛ ꯂꯩꯌꯦ꯫ ꯂꯨꯀ꯭ꯔꯥꯝ ꯍꯅꯤ ꯍꯥꯏꯕ ꯑꯃ, ꯑꯗꯨꯒ ꯑꯩꯈꯣꯏꯒꯤ ꯃꯔꯨꯞ ꯉꯥꯡꯕꯝ ꯕꯤꯀꯥꯁ꯭ꯔꯤ ꯍꯥꯏꯕ ꯑꯃ꯫ ꯁꯦꯟ ꯊꯨꯝꯒꯤꯅ ꯑꯩꯒꯤ ꯃꯔꯨꯞ ꯂꯨꯀ꯭ꯔꯥꯝ ꯍꯅꯤꯁꯤꯅ ꯄꯥꯡꯉꯤ, MA ꯐꯥꯎꯕ꯫ ꯃꯥꯅ ꯂꯣꯏꯅ ꯚꯔꯥꯗ ꯊꯝꯕꯤꯔꯒ ꯈꯣꯠꯂꯒ ꯑꯦꯛꯖꯥꯝꯒꯤ ꯀꯩꯀꯥꯒ ꯂꯣꯏꯅ ꯃꯥꯅ ꯔꯦꯟ ꯐꯤꯒ ꯂꯣꯏ ꯄꯤꯕꯤ ꯑꯩꯒꯤ ꯃꯔꯨꯞꯁꯤꯅ꯫ ꯑꯗꯨꯒ ꯉꯁꯥꯏꯒꯤ ꯑꯩꯒꯤ ꯃꯔꯨꯞ ꯕꯤꯀꯥꯁꯁꯤꯅ ꯑꯃꯨꯛ ꯑꯩꯒꯤ ꯆꯠꯊꯣꯛ ꯆꯠꯁꯤꯟ ꯑꯃ ꯑꯃ ꯃꯥꯅ ꯂꯣꯏꯅ ꯃꯇꯦꯡ ꯄꯥꯡꯕꯤ꯫ ꯑꯗꯨꯅ ꯃꯈꯣꯏ ꯑꯅꯤꯁꯤꯅ ꯑꯩꯒꯤ ꯃꯥꯁꯇꯔ ꯐꯥꯎꯕꯒꯤ ꯄꯨꯟꯁꯤ ꯁꯦꯝꯕꯗ ꯌꯥꯝꯅ ꯆꯥꯎꯕ ꯊꯧꯗꯥꯡ ꯂꯧꯔꯛꯑꯦ꯫ ꯑꯗꯨꯅ ꯑꯣꯜ ꯏꯟꯗꯤꯌꯥ ꯔꯦꯗꯤꯑꯣꯒꯤ ꯈꯨꯗꯣꯡꯆꯥꯕ ꯂꯧꯔꯒ ꯅꯈꯣꯏ ꯑꯅꯤꯕꯨ ꯑꯩꯅ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯃꯍꯩꯒꯤ ꯊꯥꯛꯅ ꯀꯗꯥꯏ ꯐꯥꯎꯕ ꯌꯧꯔꯕ, ꯍꯧꯖꯤꯛꯅ ꯀꯔꯤꯗ ꯃꯥꯏ ꯑꯣꯟꯁꯤꯜꯂꯤꯕ ꯍꯥꯏꯕꯒꯤ ꯃꯇꯥꯡꯗ ꯕꯨꯙꯤꯅꯟꯗꯅ ꯐꯣꯡꯗꯣꯛꯄꯤꯔꯝꯕ ꯋꯥꯐꯝ꯫ ꯀ꯭ꯂꯥꯁ 1 ꯇꯨ 5 ꯐꯥꯎꯕꯅ ꯗꯤ ꯕ꯭ꯂꯦꯁ ꯑꯦꯀꯥꯗꯃꯤ ꯏꯝꯐꯥꯜꯗꯒꯤ ꯇꯝꯖꯔꯛꯑꯦ꯫ ꯑꯗꯨꯗꯒꯤ ꯃꯊꯪꯗꯅ ꯑꯃꯨꯛ ꯑꯩ ꯃꯤꯠ ꯅꯨꯡꯉꯥꯏꯔꯛꯇꯕꯗꯒꯤ, ꯏꯁꯨ ꯂꯩꯔꯛꯄꯗꯒꯤ ꯈꯨꯟꯒꯤ The Agape Children Junior High School ꯍꯥꯏꯅ ꯑꯗꯨꯗ ꯇꯝꯖꯔꯛꯏ꯫ ꯑꯗꯨꯒꯤ ꯃꯊꯪꯗ ꯑꯩꯁꯦ ꯑꯗꯨꯝ ꯚꯤꯖꯨꯋꯦꯜꯒꯤ ꯄ꯭ꯔꯣꯕ꯭ꯂꯦꯝꯁꯦ ꯂꯩꯕꯅ ꯃꯔꯝ ꯑꯣꯏꯔꯒ ꯑꯗꯨꯝ ꯍꯥꯏꯗꯤ ꯒꯚꯔꯟꯃꯦꯟ ꯑꯥꯏꯗꯜ ꯕ꯭ꯂꯥꯏꯟ ꯁ꯭ꯀꯨꯜꯗ ꯑꯩ ꯑꯦꯗꯃꯤꯠ ꯇꯧꯔꯦ, ꯇꯥꯛꯑꯦꯜꯗ꯫ ꯀ꯭ꯂꯥꯁ 7 ꯇꯨ ꯀ꯭ꯂꯥꯁ 10 ꯐꯥꯎꯕ ꯇꯝꯖꯔꯛꯑꯦ꯫ ꯃꯣꯗꯦꯜ ꯍꯥꯌꯔ ꯁꯦꯀꯦꯟꯗꯔꯤ ꯁ꯭ꯀꯨꯜ, ꯃꯁꯤꯁꯤꯗ ꯀ꯭ꯂꯥꯁ 11, 12 ꯂꯣꯏꯁꯤꯟꯖꯔꯦ꯫ ꯑꯣꯔꯤꯌꯦꯟꯇꯦꯜ ꯀꯣꯂꯦꯖꯇ ꯒ꯭ꯔꯦꯖꯨꯑꯦꯁꯟ ꯂꯣꯏꯁꯤꯟꯖꯔꯦ꯫ Then Manipur ꯌꯨꯅꯤꯚꯔꯁꯤꯇꯤꯗ ꯑꯃꯨꯛ ꯑꯩ ꯃꯥꯁꯇꯔꯁ ꯏꯟ ꯄꯣꯂꯤꯇꯤꯀꯦꯜ ꯁꯥꯏꯟꯁ ꯂꯣꯏꯁꯤꯟꯖꯔꯦ꯫ ꯑꯗꯨꯒ ꯍꯧꯖꯤꯛ ꯍꯧꯖꯤꯛꯅ ꯑꯃꯨꯛ ꯄꯣꯂꯤꯇꯤꯀꯦꯜ ꯁꯥꯏꯟꯁ ꯗꯤꯄꯥꯔꯠꯃꯦꯟꯗ JRF ꯐꯥꯎꯔꯒ ꯔꯤꯁꯔꯆ ꯁ꯭ꯀꯣꯂꯔ ꯑꯣꯏꯅ ꯑꯩ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯗ ꯂꯩꯖꯔꯦ꯫ ꯃꯌꯥꯝꯅ ꯇꯧꯅꯔꯤꯕ PhDꯁꯤꯗꯒꯤ ꯀꯔꯤ ꯀꯔꯝꯅ ꯈꯤꯇꯪ ꯇꯣꯉꯥꯟꯕ ꯂꯩꯕ꯭ꯔꯥ, ꯑꯗꯩ ꯈꯨꯗꯣꯡꯆꯥꯗꯕ, ꯃꯥꯒꯤ ꯔꯤꯁꯔꯆ ꯈꯨꯇꯧꯁꯤ ꯀꯃꯥꯏꯅ ꯇꯧꯕꯅꯣ ꯀ ꯍꯥꯏꯕꯅꯆꯤꯡꯕꯗꯣ ꯈꯤꯇꯪ ꯃꯌꯥꯝ ꯈꯪꯉꯗꯤ ꯅꯨꯡꯉꯥꯏꯅꯤ꯫ ꯆꯞ ꯃꯥꯟꯅꯩ ꯃꯌꯥꯝꯅ ꯇꯧꯔꯤꯗꯨꯒ, ꯕꯠ ꯇꯧꯕꯇꯕꯨ ꯑꯩꯒꯤ ꯑꯣꯏꯅꯗꯤ ꯂꯥꯏꯔꯤꯛ ꯄꯥꯕꯤꯅꯕ ꯃꯤ ꯑꯃ ꯊꯝꯃꯤ꯫ ꯃꯤꯁꯤꯅ ꯑꯗꯨꯝ ꯂꯥꯏꯔꯤꯛ ꯄꯥꯔꯒ ꯑꯩꯅ ꯔꯦꯀꯣꯔꯗꯤꯡ ꯇꯧꯔꯒ ꯑꯩꯅ ꯇꯥꯏꯞ ꯇꯧꯕ ꯈꯣꯠꯄ, ꯑꯩꯒꯤ ꯑꯣꯏꯅꯗꯤ ꯑꯗꯨꯃꯥꯏꯅ꯫ ꯑꯗꯨꯒ ꯑꯩꯈꯣꯏꯒꯤ ꯗꯥꯇꯥ ꯀꯂꯦꯛꯁꯟꯒꯨꯝꯕ, ꯑꯩꯈꯣꯏ ꯐꯤꯜ ꯁꯔꯚꯦꯒꯨꯝꯕ ꯆꯠꯄꯒꯤ ꯊꯦꯁꯤꯁꯇꯨꯒꯤ ꯇꯣꯄꯤꯛꯇꯨꯒꯤ ꯃꯈꯥꯕꯨꯗꯤ ꯄꯣꯜꯂꯦꯀꯣ꯫ ꯑꯗꯨꯒ ꯈꯟꯕ ꯃꯇꯝꯗ ꯃꯗꯨꯒꯤ ꯈꯨꯗꯣꯡꯆꯥꯕ ꯌꯦꯡꯉꯒ ꯈꯜꯂꯝꯕꯁꯨ ꯌꯥꯏ꯫ ꯗꯥꯇꯥ ꯀꯂꯦꯛꯁꯟꯒꯨꯝꯕ ꯆꯠꯇꯕ ꯌꯥꯗꯕ ꯂꯥꯛꯑꯒꯗꯤ ꯀꯔꯤ, ꯀꯃꯥꯏ ꯀꯃꯥꯏꯅ ꯇꯧꯒꯅꯤ? ꯃꯁꯤꯁꯦ ꯑꯗꯨꯝ ꯄꯨꯟꯁꯤꯗ ꯑꯗꯨꯝ ꯍꯥꯏꯗꯤ ꯊꯦꯡꯅꯔꯒ ꯂꯥꯛꯄꯅꯤꯅ ꯑꯩꯗꯤ ꯑꯅꯧꯕ ꯆꯦꯂꯦꯟꯖ ꯑꯣꯏꯅꯗꯤ ꯐꯥꯎꯗꯦ꯫ ꯑꯩ ꯑꯗꯨꯝ ꯗꯦꯜꯂꯤ ꯇꯨ ꯃꯨꯝꯕꯥꯏ, ꯃꯨꯝꯕꯥꯏ ꯇꯨ ꯗꯦꯜꯂꯤ, ꯑꯗꯒꯤ ꯏꯝꯐꯥꯜ ꯇꯨ ꯒꯨꯋꯥꯍꯥꯇꯤ ꯑꯩ ꯏꯊꯟꯗ ꯑꯗꯨꯝ ꯆꯠꯂꯦ꯫ ꯆꯠꯇ꯭ꯔꯤꯉꯩ ꯃꯃꯥꯡꯗꯗꯤ ꯌꯥꯝꯅ ꯏꯊꯟꯗ ꯀꯤꯔꯝꯃꯦꯕꯀꯣ꯫ ꯄꯨꯟꯁꯤꯁꯦ ꯑꯗꯨꯝ ꯈꯨꯡꯒꯪꯗꯒꯤ ꯄꯣꯛꯂꯛꯄ, ꯈꯨꯡꯒꯪꯗꯒꯤ ꯆꯥꯎꯔꯛꯄ, ꯑꯗꯨꯗꯒꯤ ꯑꯃꯨꯛ ꯏꯝꯐꯥꯜꯒꯤ ꯑꯆꯧꯕ ꯏꯄꯥꯛ ꯑꯃꯗ ꯇꯤꯜꯂꯛꯄ, ꯑꯗꯒꯤ ꯑꯃꯨꯛ ꯏꯝꯐꯥꯜꯗꯒꯤ ꯑꯃꯨꯛ ꯑꯆꯧꯕ ꯏꯄꯥꯛ ꯑꯃꯗ ꯇꯤꯜꯂꯨꯕ, ꯑꯗꯨꯗꯒꯤ ꯑꯃꯨꯛ ꯆꯥꯎꯅꯅꯕ ꯑꯃꯨꯛ ꯍꯣꯠꯅꯔꯛꯄ꯫ ꯑꯗꯨꯅ ꯉꯁꯥꯏꯒꯤ ꯑꯀꯤꯕꯒꯤ ꯑꯦꯂꯤꯃꯦꯟꯁꯦ ꯑꯃ ꯑꯩꯉꯣꯟꯗꯒꯤ ꯆꯠꯈꯤꯕ꯭ꯔꯥ ꯍꯥꯏꯅ ꯈꯜꯂꯦ꯫ ꯃꯔꯝꯗꯤ ꯃꯅꯨꯡꯗꯒꯤ ꯀꯧꯔꯛꯄꯗꯨꯅ ꯌꯥꯝꯅ ꯀꯜꯂꯒꯗꯤ ꯃꯄꯥꯟ ꯊꯣꯡꯒꯤ ꯃꯌꯥꯝꯁꯦ ꯅꯥꯊꯩꯔꯝꯕ꯭ꯔꯥ ꯍꯥꯏꯅ ꯈꯜꯂꯦ꯫ ꯍꯣꯏ, ꯑꯗꯨꯒꯤ ꯃꯊꯛꯇ ꯇꯁꯦꯡꯅ ꯍꯥꯏꯔꯕꯗ ꯑꯁꯨꯝꯕ ꯃꯇꯥꯡꯁꯤꯗ ꯈꯨꯗꯣꯡꯆꯥꯗꯕ ꯈꯤꯇꯪ ꯊꯦꯡꯅꯔꯦ ꯕꯨꯙꯤꯅꯟꯗꯗ꯫ ꯊꯦꯡꯅꯔꯤꯕ ꯈꯨꯗꯣꯡꯆꯥꯗꯕꯁꯤ ꯀꯅꯥꯒꯨꯝꯕ ꯑꯦꯕꯜ ꯄꯔꯁꯟ ꯑꯃꯅ ꯍꯥꯏꯇꯥꯔꯦ, ꯗꯤ ꯃꯇꯦꯡ ꯄꯥꯡꯕꯗꯤ ꯉꯝꯗꯣꯏꯅꯤ꯫ ꯃꯁꯤ ꯃꯇꯥꯡꯁꯤ ꯃꯇꯦꯡꯁꯨ ꯑꯗꯨꯝ ꯄꯥꯡꯁꯨ ꯄꯥꯡꯅꯔꯤ, ꯄꯥꯡꯅꯕꯁꯤꯗ ꯈꯔ ꯍꯦꯟꯅ ꯁꯨꯃꯥꯏꯅ ꯇꯧꯔꯒꯗꯤ ꯁꯨꯃꯥꯏꯅ ꯇꯧꯍꯟꯅꯤꯡꯉꯤ ꯀꯥꯏꯅ ꯍꯥꯏꯕꯤꯅꯤꯡꯕ, ꯑꯗꯨꯃꯥꯏꯅ ꯃꯇꯦꯡ ꯄꯥꯡꯍꯟꯅꯤꯡꯕ ꯇꯥꯕꯤꯔꯤꯕ ꯃꯌꯥꯝꯗ ꯍꯥꯏꯕ ꯇꯥꯔꯦ, ꯑꯗꯨꯒ ꯑꯦꯕꯜ ꯄꯔꯁꯟꯁꯤꯡꯗ ꯈꯨꯗꯣꯡꯆꯥꯗꯕ ꯑꯃ ꯁꯨꯃꯥꯏꯅ ꯂꯩꯔꯝꯃꯒꯗꯤ ꯁꯨꯃꯥꯏꯅ ꯇꯧꯍꯟꯅꯤꯡꯉꯤ ꯀꯥꯏꯅ ꯍꯥꯏꯕꯤꯅꯤꯡꯕ ꯋꯥꯈꯜꯂꯣꯟ ꯂꯩꯕꯤꯕ꯭ꯔꯥ? ꯑꯩꯈꯣꯏꯅ ꯂꯥꯏꯔꯤꯛ ꯂꯥꯏꯁꯨ ꯇꯝꯕ ꯃꯇꯝꯗꯁꯨ ꯃꯌꯥꯝꯒꯤ ꯋꯥꯈꯜꯗ ꯑꯃ ꯑꯗꯨꯝ ꯂꯩꯕ꯭ꯔꯥ ꯍꯥꯏꯅ ꯈꯜꯂꯦ꯫ ꯑꯩꯈꯣꯏ ꯗꯤꯁꯦꯕꯜꯅ ꯇꯝꯃꯗꯤ ꯐ꯭ꯔꯤꯅꯤ ꯀꯥꯏꯅ ꯈꯟꯕ꯫ ꯁꯤꯒꯤ ꯋꯥꯈꯜꯁꯤꯃ ꯏꯃꯥ ꯏꯄꯥ ꯑꯗꯒꯤ ꯉꯁꯤꯒꯤ ꯔꯦꯗꯤꯑꯣ ꯇꯥꯕꯤꯔꯤꯕ ꯏꯆꯤꯜ ꯏꯅꯥꯎꯁꯤꯡꯒꯤ ꯋꯥꯈꯜꯗꯒꯤ ꯑꯝꯇꯪ ꯂꯧꯊꯣꯛꯍꯟꯖꯅꯤꯡꯉꯤ꯫ ꯑꯦꯕꯜ ꯆꯥꯏꯜ ꯑꯃꯅ ꯇꯝꯕꯗꯗꯤ ꯑꯦꯛꯁꯄꯦꯟꯗꯤꯆꯔꯁꯦ ꯑꯦꯕꯜ ꯆꯥꯏꯜ ꯑꯃꯈꯛꯇꯪꯒꯤꯅꯦꯕ꯫ ꯑꯩꯈꯣꯏꯅ ꯇꯝꯕ ꯃꯇꯝꯗꯗꯤ ꯃꯤ ꯑꯅꯤꯒꯤꯅꯦꯕ꯫ ꯍꯣꯏ, ꯍꯣꯏ꯫ ꯑꯗꯨꯅ ꯑꯦꯛꯁꯄꯦꯟꯗꯤꯆꯔꯁꯦ ꯑꯗꯨꯝ ꯆꯪꯉꯒ ꯂꯥꯛꯑꯦꯕ꯫ ꯁꯐꯔ ꯇꯧꯔꯤꯕ ꯃꯤꯁꯤꯡꯁꯤꯅꯗꯤ ꯃꯇꯦꯡ ꯅꯤꯕꯁꯦ ꯑꯣꯖꯥ ꯌꯥꯝꯅ ꯉꯝꯖꯗꯦꯕ꯫ ꯍꯣꯏ, ꯏꯀꯥꯏꯌꯦꯕ꯫ 80% ꯑꯣꯐ ꯗꯤꯁꯦꯕꯜ ꯄꯣꯄꯨꯂꯦꯁꯟꯁꯦ ꯑꯣꯜ ꯑꯣꯚꯔ ꯏꯟꯗꯤꯌꯥꯒꯤ ꯑꯣꯏꯅ ꯈꯨꯡꯒꯪꯗ ꯂꯩꯌꯦꯕ꯫ ꯍꯣꯏ꯫ ꯑꯗꯨꯅ ꯃꯅꯤꯄꯨꯔꯒꯤ ꯑꯣꯏꯅꯁꯨ 70%ꯗꯤ ꯈꯨꯡꯒꯪꯗ ꯂꯩꯌꯦꯕ꯫ ꯑꯗꯨ 70% ꯍꯥꯏꯁꯦ ꯑꯦꯀꯨꯔꯦꯠꯇꯤ ꯅꯠꯇꯦꯀꯣ꯫ ꯁꯤꯗꯒꯤ ꯍꯦꯟꯅꯁꯨ ꯂꯩꯔꯝꯒꯗꯣꯏꯅꯦꯕ꯫ ꯑꯗꯨꯅ ꯃꯅꯤꯄꯨꯔꯒꯤ ꯈꯨꯡꯒꯪꯒꯤ ꯄꯨꯟꯁꯤ ꯍꯥꯏꯕꯁꯤꯗꯤ ꯑꯩꯈꯣꯏ ꯃꯌꯥꯝꯅ ꯍꯦꯟꯅ ꯂꯣꯏꯅ ꯑꯦꯛꯁꯄꯤꯔꯤꯌꯦꯟꯁ ꯇꯧꯅꯔꯕ ꯉꯥꯛꯇꯅꯤ꯫ ꯍꯣꯏ꯫ ꯑꯗꯨꯅ ꯍꯥꯏꯇꯥꯔꯦ, ꯃꯃꯥ ꯃꯄꯥꯁꯤꯡꯅ ꯃꯆꯥꯁꯤꯡꯕꯨ ꯀꯩꯔꯣꯏ ꯂꯩꯀꯥꯏꯗ ꯎꯠꯅꯤꯡꯗꯕ, ꯑꯗꯒꯤ ꯃꯁꯥ ꯁꯐꯔ ꯇꯧꯔꯤꯕ ꯏꯟꯗꯤꯕꯤꯖꯨꯋꯦꯜ ꯄꯔꯁꯟꯗꯨꯅꯁꯨ ꯃꯇꯦꯡꯁꯦ ꯅꯤꯅꯤꯡꯗꯦꯕ, ꯃꯤꯉꯣꯟꯗ ꯌꯦꯠꯄ ꯄꯥꯝꯖꯗꯦꯕ꯫ ꯃꯪꯂꯥꯟ ꯀꯌꯥ ꯃꯪꯕ ꯍꯥꯏꯕꯁꯤ ꯃꯤꯑꯣꯏ ꯄꯣꯛ ꯑꯣꯏꯅ ꯇꯥꯏꯕꯪ ꯐꯥꯎꯔꯛꯄꯁꯤꯡꯒꯤ ꯃꯆꯠꯅꯤ꯫ ꯃꯤꯑꯣꯏꯕꯅ ꯍꯣꯠꯅꯕꯒꯤ ꯃꯇꯨꯡ ꯏꯟꯅ ꯃꯪꯂꯥꯟ ꯀꯌꯥ ꯃꯪꯐꯥꯎꯅꯕ ꯉꯝꯃꯤ꯫ ꯁꯤꯡꯅꯕ ꯀꯌꯥ ꯃꯥꯏ ꯄꯥꯛꯅ ꯃꯥꯌꯣꯛꯅꯍꯜꯂꯤ꯫ ꯑꯩꯈꯣꯏꯒꯤ ꯋꯥꯈꯜꯗꯁꯨ ꯃꯔꯛꯇꯒ ꯑꯗꯨꯝ ꯐꯥꯎꯕ ꯌꯥꯎꯋꯦ꯫ ꯀꯩꯗꯧꯔꯗꯣꯏꯅꯣꯗ, ꯁꯨꯛ ꯌꯥꯝ ꯇꯧꯔꯁꯨ ꯀꯅꯥꯝꯇꯅꯁꯨ ꯈꯪꯕꯤꯅꯕ ꯂꯩꯇꯕꯁꯤꯕꯨ ꯀꯔꯤꯕꯨ ꯇꯧꯔꯗꯣꯏꯅꯣ ꯀꯥꯏꯅ꯫ ꯑꯗꯨꯒꯨꯝꯕꯁꯨ ꯑꯗꯨꯝ ꯐꯥꯎꯕ ꯌꯥꯎꯋꯦꯕ꯫ ꯑꯗꯨꯅ ꯁꯤꯒꯤ ꯉꯁꯥꯏꯒꯤ ꯃꯤꯅꯕꯨꯗꯤ ꯃꯣꯏꯁꯤꯡꯁꯦ ꯃꯄꯨꯛꯆꯦꯜ ꯌꯥꯝ ꯄꯤꯛꯄꯅꯤꯅ ꯍꯥꯏꯒꯜꯂꯦꯕ꯫ ꯍꯣꯏ꯫ ꯇꯁꯦꯡꯅꯗꯤ ꯃꯄꯨꯛꯆꯦꯜ ꯄꯤꯛꯄ ꯅꯠꯇꯦꯕ꯫ ꯃꯌꯥꯝꯁꯤꯅ ꯃꯄꯨꯛꯆꯦꯜ ꯆꯥꯎꯊꯣꯔꯛꯇꯕꯒꯤꯅꯦꯕ꯫ ꯇꯁꯦꯡꯅꯗꯤ ꯑꯦꯅꯤ ꯗꯤꯁꯦꯕꯜ ꯏꯟꯗꯤꯕꯤꯖꯨꯋꯦꯜ ꯄꯨꯛꯆꯦꯜ ꯄꯤꯛꯄ ꯑꯃꯠꯇ ꯂꯩꯇꯦ꯫ ꯃꯔꯝꯗꯤ ꯀꯩꯒꯤꯅꯣ ꯍꯥꯏꯗ, ꯉꯁꯤ ꯐꯥꯎꯕꯗ ꯑꯦꯅꯤ ꯗꯤꯁꯦꯕꯜ ꯄꯔꯁꯟ ꯑꯃꯅ ꯄ꯭ꯔꯤꯊꯤꯕꯤꯒꯤ ꯂꯩꯃꯥꯏꯗ ꯑꯣꯏꯒꯦꯔꯥ ꯀ꯭ꯔꯥꯏꯝ ꯑꯝꯇ ꯇꯧꯗꯦ꯫ ꯀꯃꯤꯇꯦꯠ ꯀꯩꯝꯇ ꯇꯧꯗꯦ꯫ ꯀꯅꯥꯒꯨꯝꯕ ꯑꯃ ꯁꯣꯛꯅꯅꯕ, ꯚꯦꯔꯤ ꯏꯟꯇꯦꯟꯁꯅꯦꯜꯂꯤ ꯀꯅꯥꯒꯨꯝꯕ ꯑꯃꯒꯤꯗꯃꯛ ꯁꯣꯛꯅꯅꯕ ꯊꯕꯛ ꯀꯩꯝꯇ ꯇꯧꯕ ꯂꯩꯇꯦ꯫ ꯑꯗꯨꯅ ꯊꯃꯣꯏꯗ ꯌꯦꯡꯉꯒꯗꯤ ꯑꯦꯕ꯭ꯔꯤ ꯗꯤꯁꯦꯕꯜ ꯏꯟꯗꯤꯕꯤꯖꯨꯋꯦꯜꯃꯨꯛ ꯑꯩꯈꯣꯏꯗꯒꯤ ꯊꯃꯣꯏ ꯍꯦꯟꯅ ꯁꯦꯡꯕ ꯃꯤꯁꯦ ꯑꯩꯈꯣꯏꯅ ꯂꯩꯇꯕ꯭ꯔꯥ ꯍꯥꯏꯅꯒ ꯐꯥꯎꯖꯩꯕ꯫ ꯃꯇꯥꯡꯁꯤꯗ ꯕꯨꯙꯤꯅꯟꯗ, ꯉꯁꯥꯏꯒꯤ ꯑꯦꯕꯜ ꯄꯔꯁꯟꯁꯤꯡꯗꯣ, ꯃꯗꯨꯅ ꯇꯧꯍꯟꯅꯤꯡꯕ, ꯀꯔꯤꯒꯗꯤ ꯇꯧꯍꯟꯅꯤꯡꯕ ꯍꯥꯏꯕ ꯉꯁꯥꯏꯒꯤ ꯃꯃꯥꯡꯒꯤ ꯀꯣꯏꯁꯟ ꯍꯥꯏꯕ ꯇꯥꯔꯦ꯫ ꯑꯦꯕꯜ ꯄꯔꯁꯟꯁꯤꯡꯁꯤꯅ ꯀꯔꯤ ꯀꯔꯤ ꯋꯥꯈꯜ ꯈꯜꯍꯟꯅꯤꯡꯉꯤ, ꯅꯠꯇ꯭ꯔꯒ ꯀꯔꯤ ꯃꯇꯦꯡ ꯄꯥꯡꯍꯟꯅꯤꯡꯉꯤ, ꯅꯠꯇ꯭ꯔꯒ ꯁꯨꯝꯕ ꯃꯑꯣꯡ ꯑꯃ ꯇꯧꯍꯟꯅꯤꯡꯉꯤ ꯍꯥꯏꯕꯅꯆꯤꯡꯕ ꯃꯣꯏꯒꯤ ꯑꯦꯕꯜ ꯄꯔꯁꯟꯁꯤꯡꯁꯤꯅ ꯇꯧꯍꯟꯅꯤꯡꯕ ꯍꯥꯏꯕ ꯇꯥꯔꯦ, ꯇꯧꯍꯟꯅꯤꯡꯕꯁꯤꯡ, ꯑꯩꯈꯣꯏꯒꯤ ꯕꯨꯙꯤꯅꯟꯗꯒꯤ ꯊꯃꯣꯏꯗ ꯐꯥꯎꯕꯗꯣ ꯈꯤꯇꯪ ꯊꯝꯕꯤꯌꯨ꯫ ꯑꯩꯒꯤꯗꯤ ꯑꯦꯕꯜ ꯏꯟꯗꯤꯕꯤꯖꯨꯋꯦꯜꯁꯤꯡꯗ ꯔꯤꯀ꯭ꯋꯦꯁꯅꯦ꯫ ꯉꯁꯥꯏꯒꯤ ꯑꯦꯕꯜꯅꯁꯨ ꯈꯤꯇꯪ ꯄꯨꯛꯆꯦꯜ ꯆꯥꯎꯊꯣꯔꯛꯄ, ꯑꯗꯨꯒ ꯑꯩꯈꯣꯏꯒꯤ ꯁ꯭ꯄꯦꯁ ꯄꯤꯕꯤꯌꯣꯕ꯫ ꯅꯣꯏ ꯃꯔꯛꯇ ꯑꯩꯈꯣꯏ ꯁ꯭ꯄꯦꯁ ꯄꯤꯕꯤꯌꯨ, ꯑꯗꯨꯒ ꯆꯠꯃꯤꯟꯅꯁꯦꯕ ꯄꯨꯟꯁꯤꯁꯦ꯫ ꯆꯠꯃꯤꯟꯅꯔꯀꯥꯟꯗ you will realize the fact, ꯑꯗꯨ ꯑꯩꯈꯣꯏꯒꯤ ꯄꯣꯇꯦꯟꯁꯤꯌꯦꯜ ꯃꯌꯥꯝ ꯑꯃ ꯂꯣꯏ ꯈꯪꯉꯛꯀꯅꯦꯕ꯫ ꯑꯗꯨꯀꯥꯟꯗꯗꯤ ꯍꯦꯟ ꯍꯣꯜꯗꯤꯡꯁꯦ ꯍꯦꯛ ꯑꯦꯕꯜꯅ ꯊꯥꯡꯗꯣꯔꯛꯄꯗ ꯑꯩꯈꯣꯏꯗꯤ we are ready to give our hand. ꯑꯩꯈꯣꯏꯗꯤ ꯑꯗꯨꯝ ꯔꯦꯗꯤ ꯂꯩꯖꯩꯕ꯫ ꯕꯤꯀꯣꯖ ꯑꯩꯈꯣꯏ ꯈꯨꯟꯅꯥꯏꯗ ꯂꯩꯔꯤꯁꯦ ꯑꯩꯈꯣꯏ ꯈꯛꯇ ꯍꯤꯡ ꯌꯥꯄꯣꯠꯇꯦꯕ꯫ ꯑꯩꯈꯣꯏꯁꯦ ꯃꯌꯥꯝꯁꯦ ꯃꯦꯖꯣꯔꯤꯇꯤ ꯃꯔꯛꯁꯤꯗ ꯍꯤꯡꯅꯅꯕꯅꯦꯕ ꯑꯩꯈꯣꯏꯅ ꯍꯣꯠꯅꯔꯤꯁꯦ꯫ ꯑꯗꯨ majority of the people, majority of the populationꯗꯨꯅ ꯈꯨꯠꯇ ꯊꯥꯡꯗꯣꯔꯛꯇ꯭ꯔꯒꯗꯤ ꯑꯩꯈꯣꯏ ꯈꯤꯇꯪ ꯑꯩꯈꯣꯏꯗ ꯑꯣꯛꯋꯥꯔꯗ ꯐꯤꯂꯤꯡ ꯑꯃ ꯂꯩꯌꯦꯕ꯫ ꯑꯗꯨꯅ ꯑꯦꯕ꯭ꯔꯤ ꯑꯦꯛꯇꯤꯚꯤꯇꯤꯁ ꯈꯨꯗꯤꯡꯃꯛꯇ ꯑꯩꯈꯣꯏꯅ ꯉꯝꯖꯕ ꯇꯥꯔꯒꯗꯤ ꯑꯗꯨꯝ ꯑꯩꯈꯣꯏꯒꯤ ꯖꯒꯥ ꯊꯝꯕꯤꯌꯣ, ꯑꯩꯈꯣꯏꯒꯤ ꯃꯐꯝ ꯊꯝꯕꯤꯌꯣ ꯍꯥꯏꯕ꯫ ꯕꯨꯙꯤꯅꯟꯗꯒꯤ ꯑꯄꯣꯛꯄꯤꯁꯨ ꯃꯤꯠ ꯎꯕꯒꯤ ꯄꯥꯡꯒꯜ ꯂꯩꯇꯦ, ꯃꯁꯥ ꯕ꯭ꯂꯥꯏꯟꯅꯤ꯫ ꯑꯄꯣꯛꯄꯤꯒꯤꯅ ꯀꯔꯤ ꯀꯔꯝꯕ ꯄꯨꯟꯁꯤꯗ ꯑꯋꯥꯕ ꯊꯦꯡꯅꯔꯛꯄ, ꯃꯆꯥꯁꯤꯡ ꯆꯥꯎꯅꯕ ꯍꯣꯠꯅꯔꯛꯄ, ꯌꯨꯝꯒꯤ ꯂꯩꯇ ꯂꯥꯏꯔ ꯄꯨꯔꯛꯄ, ꯌꯨꯝꯒꯤ ꯀꯨꯞꯅꯣꯝꯁꯤꯡ, ꯃꯤꯠ ꯎꯗꯕꯒꯤ ꯈꯨꯗꯣꯡꯆꯥꯗꯕꯁꯤꯡ ꯑꯁꯤꯒ ꯏꯔꯣꯏꯅꯅ ꯀꯔꯤ ꯀꯔꯤ ꯑꯋꯥꯕ ꯃꯥꯌꯣꯛꯅꯔꯛꯄ ꯃꯆꯥ ꯑꯃ ꯑꯣꯏꯅ ꯑꯁꯨꯝꯅ ꯅꯨꯡꯁꯤꯅ ꯄꯥꯎꯗꯝꯖꯩ꯫ ꯑꯩꯈꯣꯏꯒꯤ ꯏꯃꯥꯁꯦ ꯑꯩꯅ ꯕꯦꯁ ꯃꯣꯝꯁ ꯀꯥꯏꯅ ꯑꯩꯒꯤ ꯂꯥꯏꯐꯇ ꯕꯦꯁ ꯑꯣꯐ the ꯕꯦꯁꯅꯤ ꯈꯜꯂꯦꯕ꯫ ꯃꯥꯒꯤ ꯄꯨꯟꯁꯤꯗ ꯁꯦꯀ꯭ꯔꯤꯐꯥꯏꯁ ꯇꯧꯗꯕ ꯀꯩꯝꯇ ꯂꯩꯇꯦꯕ꯫ Even by today itself, ꯃꯥ ꯃꯁꯥꯒꯤ ꯑꯣꯏꯅ, ꯃꯥ ꯄ꯭ꯔꯥꯏꯚꯦꯠꯀꯤ ꯑꯣꯏꯅ ꯀꯔꯤꯝꯇ ꯂꯩꯇꯦꯕ꯫ ꯃꯥꯁꯦ ꯑꯍꯥꯟꯕꯗ ꯐꯥꯔꯁ ꯃꯥꯒꯤ ꯁꯦꯀ꯭ꯔꯤꯐꯥꯏꯁꯁꯦ ꯃꯥꯒꯤ ꯍꯁꯕꯦꯟꯗꯨꯗꯅꯦꯕ꯫ That is my father, who is my father. ꯑꯩꯒꯤ ꯏꯄꯥꯗꯨꯗꯅꯦꯕ ꯃꯥꯅ ꯇꯧꯔꯤꯁꯦ꯫ ꯑꯦꯛꯁꯄꯦꯛꯇꯦꯁꯟ ꯀꯩꯝ ꯂꯩꯄꯣꯠꯇꯦ꯫ ꯑꯦꯟ then ꯃꯊꯪꯗ ꯃꯥꯒꯤ expectations directly goes to her non disable childrenꯗꯨꯗ ꯆꯠꯂꯦꯕ꯫ ꯍꯥꯏꯕꯗꯤ ꯑꯩꯒꯤ ꯁꯤꯕ꯭ꯂꯤꯡ ꯑꯍꯨꯝꯗꯣ, ꯕ꯭ꯔꯗꯔ ꯑꯍꯨꯝꯗꯨꯗ ꯆꯠꯂꯦꯕ꯫ ꯑꯩꯈꯣꯏ ꯃꯉꯥ ꯄꯣꯛꯑꯁꯨ ꯃꯥꯒꯤ ꯇ꯭ꯔꯁ, ꯑꯗꯒꯤ ꯅꯨꯡꯁꯤꯕꯗꯤ ꯃꯥꯅ ꯑꯩꯈꯣꯏ ꯍꯦꯟꯅ ꯅꯨꯡꯁꯤꯌꯦꯕ꯫ ꯅꯨꯡꯁꯤꯕꯕꯨꯗꯤ, ꯅꯨꯡꯁꯤꯕꯗꯤ ꯗꯤꯁꯦꯕꯜ ꯌꯥꯎꯔꯤꯕ ꯑꯩꯈꯣꯏ ꯑꯅꯤꯁꯦ ꯍꯦꯟꯅ ꯅꯨꯡꯁꯤꯌꯦꯕ꯫ ꯕꯤꯀꯣꯖ ꯃꯥꯗꯤ ꯑꯩꯈꯣꯏꯒ ꯆꯞ ꯃꯥꯟꯅꯕ ꯐꯤꯂꯤꯡ, ꯄꯦꯟ, ꯑꯗꯒꯤ ꯁꯐꯔꯤꯡ ꯂꯣꯏꯅ ꯑꯩꯈꯣꯏꯒ ꯆꯞ ꯃꯥꯟꯅꯩꯕ, ꯃꯉꯣꯟꯗ ꯈꯦꯠꯅꯕ ꯂꯩꯇꯦꯕ꯫ ꯑꯗꯨꯅ ꯃꯥꯅ ꯀꯩ ꯐꯥꯎꯖꯒꯦ ꯍꯥꯏ ꯀꯥꯟꯁꯤꯗ, "ꯑꯩꯒꯤ ꯀꯩꯝꯇ ꯁꯣꯛꯇ꯭ꯔꯕ ꯏꯆꯥꯁꯤꯡꯁꯤꯅ ꯃꯃꯥ ꯏꯄꯥꯛꯅ ꯂꯩꯔꯒꯗꯤ ꯑꯩꯒꯤ ꯏꯆꯥ ꯑꯅꯤꯁꯦ ꯐꯖꯅ ꯌꯦꯡꯁꯤꯟꯕ ꯉꯝꯒꯅꯤꯒ" ꯍꯥꯏꯕꯒꯤ ꯃꯥꯒꯤ ꯐꯤꯂꯤꯡꯗꯣ ꯐꯥꯎꯖꯕ꯫ ꯑꯗꯨꯅ ꯃꯥꯅ ꯁꯤ ꯏꯟꯚꯦꯁ ꯑꯦꯕ꯭ꯔꯤꯊꯤꯡ, ꯑꯗꯨ ꯃꯥꯒꯤ ꯂꯩꯖꯕ ꯈꯨꯗꯤꯡꯃꯛ ꯂꯣꯏꯅ ꯃꯣꯏꯗ ꯏꯟꯚꯦꯁ ꯇꯧꯋꯤ꯫ ꯑꯗꯣ, but return back ꯇꯨꯗꯤ, ꯑꯟꯐꯣꯔꯆꯨꯅꯦꯠꯂꯤ ꯃꯥꯅꯁꯨ ꯐꯪꯉꯝꯗꯕꯁꯨ ꯌꯥꯏ꯫ ꯑꯩꯈꯣꯏ ꯃꯥꯒꯤ ꯊꯃꯣꯏꯗꯀꯣ꯫ ꯑꯗꯨꯗꯤ ꯃꯉꯣꯟꯗ ꯍꯥꯔꯠ ꯇꯨ ꯍꯥꯔꯠ ꯀꯅꯦꯛ ꯇꯧꯔꯀꯥꯟꯗ ꯑꯟꯗꯔꯁꯇꯦꯟ ꯇꯧꯒꯅꯤ꯫ ꯑꯗꯣ ꯃꯥꯅ ꯇꯧꯔꯤꯕ ꯁꯦꯀ꯭ꯔꯤꯐꯥꯏꯁꯁꯤꯗꯤ ꯏꯚꯟ ꯃꯃꯥ ꯑꯝꯇꯅ ꯇꯧꯔꯣꯏ ꯍꯥꯏꯅ ꯑꯩꯅ ꯈꯜꯂꯦ꯫ ꯑꯩꯈꯣꯏ ꯕꯕꯥꯒꯤꯗꯤ ꯃꯥꯗꯤ, although he's a able persons, he would be manage, ꯑꯗꯨ ꯃꯥ ꯀꯩ ꯀꯩꯗꯅꯣ ꯑꯗꯨꯝ ꯃꯦꯅꯦꯖ ꯇꯧꯔꯝꯒꯅꯤ꯫ ꯕꯠ ꯃꯃꯥꯒꯤ ꯐꯤꯂꯤꯡꯗꯤ, ꯏꯚꯟ ꯉꯁꯤ ꯐꯥꯎꯕꯗ ꯃꯥ ꯑꯦꯅꯤ ꯐꯦꯁꯇꯤꯚꯦꯜ ꯑꯝꯇ ꯃꯥ ꯊꯣꯛꯇꯦ, ꯃꯤꯒꯤ ꯍꯔꯥꯎ ꯀꯨꯝꯍꯩ ꯆꯠꯇꯦ, ꯂꯨꯍꯣꯡꯕ ꯆꯠꯇꯦ꯫ ꯁꯣ ꯋꯥꯏ? ꯑꯗꯨꯅ ꯑꯩꯅ ꯈ꯭ꯋꯥꯏꯗꯒꯤ ꯄ꯭ꯔꯤꯊꯤꯕꯤꯗ ꯈ꯭ꯋꯥꯏꯗꯒꯤ ꯅꯨꯡꯁꯤꯕꯁꯦ ꯑꯩ ꯏꯃꯥꯗꯤ ꯌꯥꯝ ꯅꯨꯡꯁꯤ꯫ ꯕꯤꯀꯁ ꯀꯩꯒꯤꯅꯣ ꯍꯥꯏꯗ ꯃꯥꯒꯤ ꯁꯦꯀ꯭ꯔꯤꯐꯥꯏꯁ ꯃꯌꯥꯝꯁꯤꯡꯁꯦ ꯑꯗꯨꯝ ꯔꯤꯇꯔꯟ ꯕꯦꯛ ꯇꯧꯕ ꯉꯝꯕꯒꯤ ꯊꯧꯅꯥꯁꯨ ꯑꯩꯉꯣꯟꯗ ꯂꯩꯇꯦ꯫ ꯑꯗꯨꯒ ꯑꯩꯅ ꯃꯥꯒꯤ ꯀꯔꯤ ꯄꯤꯔꯀꯥꯟꯁꯤꯗ ꯃꯉꯣꯟꯗ ꯑꯩꯅ ꯅꯪꯅ ꯄꯣꯛꯄꯤꯔꯛꯄꯒꯤ ꯂꯃꯟ ꯁꯤꯡꯕꯗꯣ ꯅꯠꯇꯕ, something I am doing for your happiness, ꯃꯥꯒꯤ ꯅꯨꯡꯉꯥꯏꯕꯗꯣ, ꯖꯁ ꯃꯥꯒꯤ ꯍꯦꯄꯤꯅꯦꯁꯇꯨ ꯈꯛꯇꯅꯦꯕ ꯑꯩꯅ ꯑꯦꯟꯀꯥꯎꯟꯇꯔ ꯇꯧꯕ ꯄꯥꯝꯃꯤꯁꯦ ꯑꯩꯒꯤ ꯂꯥꯏꯐꯇ꯫ ꯑꯗꯨꯅ ꯈ꯭ꯋꯥꯏꯗꯒꯤ ꯍꯦꯟꯅ ꯑꯩꯅꯒ ꯄ꯭ꯔꯤꯊꯤꯕꯤꯁꯤꯗ ꯈ꯭ꯋꯥꯏꯗꯒꯤ ꯑꯐꯕ ꯃꯤ, ꯈ꯭ꯋꯥꯏꯗꯒꯤ ꯄꯤꯌꯣꯔ ꯑꯣꯏꯕ ꯑꯩꯒꯤ ꯏꯐꯝꯗ ꯃꯥꯅ ꯑꯩ ꯄꯣꯛꯄꯤꯕꯁꯦ꯫ ꯑꯉꯥꯡ ꯑꯣꯏꯔꯤꯉꯩꯗꯗꯤ ꯃꯉꯣꯟꯗ ꯌꯥꯝ ꯁꯥꯎꯋꯦ, ꯑꯗꯨꯕꯨ ꯋꯥꯟꯁ ꯑꯩꯅ ꯑꯩꯒꯤ ꯗꯤꯁꯦꯕꯤꯂꯤꯇꯤꯁꯦ ꯑꯦꯟꯀꯥꯎꯟꯇꯔ ꯇꯧꯔꯛꯄ ꯀꯥꯟꯗ, the first persons that comes to my mind is my mom's. ꯑꯗꯨꯅ ꯉꯁꯤ ꯐꯥꯎꯕ ꯑꯩꯅ ꯍꯣꯠꯅꯔꯤꯕ, ꯇꯧꯔꯤꯕ ꯃꯌꯥꯝꯁꯤꯡ ꯑꯁꯦ ꯃꯥꯒꯤ ꯃꯥꯏꯊꯣꯡꯗ ꯑꯃꯨꯛꯇꯪ ꯃꯣꯃꯣꯟ ꯃꯤꯅꯣꯛ ꯄꯨꯔꯛꯅꯕꯅꯦ꯫ ꯈꯟꯕꯤꯔꯤꯕ, ꯏꯃꯥꯒꯤꯗꯃꯛꯇ ꯊꯝꯕꯤꯔꯤꯕ ꯅꯨꯡꯁꯤꯕꯁꯤꯃꯛꯁꯨ ꯏꯁꯣꯔꯅ ꯎꯕꯤꯕꯗ ꯍꯥꯏꯕ ꯇꯥꯔꯦ, ꯏꯃꯥꯒꯤ ꯂꯃꯟ ꯁꯤꯡꯉꯕꯅꯤ꯫ ꯑꯗꯨꯒ ꯏꯃꯥꯒꯤ ꯊꯃꯣꯏꯗ ꯊꯝꯃꯤꯕ ꯅꯨꯡꯁꯤꯕꯁꯦ, ꯃꯁꯤꯅ ꯉꯁꯥꯏꯒꯤ ꯈꯟꯕꯤꯔꯤꯕ ꯋꯥꯈꯜ ꯃꯌꯥꯝꯗꯨꯒꯤ ꯑꯗꯨꯒꯤ ꯑꯍꯧꯕꯁꯨꯅꯦ, ꯑꯗꯨꯒ ꯃꯄꯨꯡ ꯐꯥꯕꯃꯛꯅꯦ ꯍꯥꯏꯕꯁꯨ ꯌꯥꯏ꯫ ꯑꯗꯨꯒ ꯃꯇꯨꯡꯗ ꯏꯃꯥꯒꯤ ꯊꯃꯣꯏꯗ ꯂꯩꯔꯤꯕ ꯅꯨꯡꯁꯤꯕꯁꯤꯅ ꯃꯔꯝ ꯑꯣꯏꯔꯒ ꯏꯃꯥꯒꯤ ꯅꯨꯡꯉꯥꯏꯅꯕ ꯇꯧꯕ, ꯏꯃꯥꯒꯤꯗꯃꯛꯇ ꯄꯥꯡꯊꯣꯛꯅꯤꯡꯕ ꯊꯕꯛꯁꯤꯡ ꯄꯥꯡꯊꯣꯛꯄ ꯉꯝꯕ ꯑꯣꯏꯕꯤꯌꯨꯅ ꯊꯝꯖꯒꯦ꯫ ꯇꯨꯡꯒꯤ ꯀꯔꯤ ꯑꯁꯥ ꯊꯝꯕ, ꯃꯗꯨꯒꯤꯗꯃꯛ ꯀꯔꯤ ꯀꯔꯤ ꯍꯣꯠꯅꯔꯤꯕ ꯍꯥꯏꯕꯗꯨꯒꯤ ꯃꯇꯥꯡꯗ ꯑꯁꯨꯝꯅ ꯑꯃꯨꯛ ꯍꯥꯏ꯫ ꯇꯨꯡꯒꯤ ꯄꯨꯟꯁꯤꯒꯤ ꯑꯣꯏꯅꯗꯤ ꯔꯤꯁꯔꯆꯁꯦ ꯐꯖꯅ ꯑꯗꯨꯝ ꯃꯈꯥ ꯆꯠꯊꯈꯤꯒꯦꯅ ꯗꯣꯛꯇꯔꯦꯠ ꯗꯤꯒ꯭ꯔꯤꯁꯤ ꯑꯃꯗꯤ ꯀꯝꯄ꯭ꯂꯤꯠ ꯑꯣꯏꯁꯤꯜꯂꯒꯅꯤ꯫ ꯑꯥꯐꯇꯔ 3 ꯌꯔꯁꯇꯗꯤ ꯁꯤꯒꯤ ꯀꯝꯄ꯭ꯂꯤꯁꯟ ꯑꯣꯏꯅꯅꯕꯒꯤꯗꯃꯛ ꯇꯥꯔꯒꯦꯠꯇꯤ ꯂꯩꯖꯔꯤ꯫ ꯁꯤꯒꯤ ꯄ꯭ꯔꯣꯁꯦꯁ ꯃꯅꯨꯡꯁꯤꯗ ꯑꯇꯣꯞ ꯑꯇꯣꯞꯄ ꯀꯣꯝꯄꯤꯇꯤꯇꯤꯞ ꯑꯦꯛꯖꯥꯝꯁ ꯂꯥꯏꯛ UPSC, MPSCꯒꯤꯁꯨ ꯑꯩ ꯍꯧꯖꯤꯛ ꯂꯝꯕꯤꯗ ꯑꯗꯨꯝ ꯂꯩꯔꯦ꯫ ꯍꯣꯏ, ꯃꯗꯨꯐꯥꯎꯒꯤ ꯁꯦꯝ ꯁꯥꯕ ꯉꯝꯃꯛꯏꯕ, ꯃꯗꯨꯐꯥꯎꯒꯤ ꯑꯦꯕꯤꯂꯤꯇꯤ ꯍꯥꯏꯕ ꯇꯥꯔꯦ, ꯑꯗꯨꯁꯨ ꯌꯥꯝ ꯆꯥꯎꯕ ꯑꯦꯆꯤꯞꯃꯦꯟ ꯑꯃꯅꯤ꯫ ꯍꯧꯖꯤꯛ ꯐꯥꯎꯗ ꯂꯩꯔꯤꯁꯤꯁꯨ ꯌꯥꯝ ꯆꯥꯎꯕ ꯁꯤꯡꯅꯕ ꯑꯃꯗ ꯕꯨꯙꯤꯅꯟꯗꯅ PhD ꯐꯥꯎꯕ ꯆꯪꯁꯤꯟꯕꯤꯔꯛꯇꯅ, JRF ꯐꯪꯕꯤꯗꯅ ꯍꯣꯠꯅꯕꯤꯔꯛꯏꯁꯤ ꯌꯥꯝ ꯆꯥꯎꯕ ꯑꯦꯆꯤꯞꯃꯦꯟꯅꯤ꯫ ꯑꯁꯤ ꯅꯠꯇꯕ ꯑꯇꯣꯞꯄ ꯀꯔꯝ ꯀꯔꯝꯕ ꯍꯧꯖꯤꯛ ꯐꯥꯎꯒꯤ ꯄꯨꯟꯁꯤꯗ ꯍꯥꯏꯕ ꯇꯥꯔꯦ, ꯂꯩꯕꯤꯕ ꯑꯩꯈꯣꯏꯒꯤ ꯕꯨꯙꯤꯅꯟꯗꯒꯤ ꯑꯦꯆꯤꯞꯃꯦꯟꯁꯤꯡ ꯈꯔ ꯊꯝꯕꯤꯌꯨ꯫ ꯑꯩꯁꯦ ꯔꯦꯡꯁꯦ ꯑꯗꯨꯝ 1 ꯑꯗꯨꯝ ꯂꯥꯛꯑꯦ꯫ ꯑꯉꯥꯡ ꯑꯣꯏꯔꯤꯉꯩꯗꯒꯤ ꯑꯗꯨꯝ ꯍꯧꯔꯒ ꯀ꯭ꯂꯥꯁ 1 ꯇꯨ 10, ꯑꯞ ꯇꯨ 10 ꯐꯥꯎꯁꯦ꯫ ꯀ꯭ꯂꯥꯁ 7 ꯇꯨ ꯀ꯭ꯂꯥꯁ 10 ꯁꯤꯗ ꯕ꯭ꯂꯥꯏꯟ ꯁ꯭ꯀꯨꯜꯗ ꯇꯝꯕ ꯀꯥꯟꯁꯤꯗ continuously 4 years student of the year ꯇꯥꯏ꯫ ꯀ꯭ꯂꯥꯁ 10ꯗꯅ ꯑꯣꯜ ꯃꯅꯤꯄꯨꯔꯗ ꯊꯥꯔꯤꯕ ꯗꯤꯁꯦꯕꯜꯁꯤꯡꯗꯒꯤ ꯈ꯭ꯋꯥꯏꯗꯒꯤ ꯃꯥꯔꯛ ꯋꯥꯡꯕꯒꯤ ꯅꯤꯔꯃꯜ ꯀꯦꯁ ꯑꯦꯋꯥꯔꯗ 2014 ꯁꯤꯁꯦ ꯐꯪꯖꯩ꯫ ꯀ꯭ꯂꯥꯁ 12ꯇꯨꯅ ꯑꯃꯨꯛ ꯃꯣꯗꯦꯜ ꯍꯥꯌꯔ ꯁꯦꯀꯦꯟꯗꯔꯤ ꯁ꯭ꯀꯨꯜꯗ ꯑꯃꯨꯛ ꯄꯨꯂꯞ ꯇꯝꯃꯤꯟꯅꯔꯤꯕ ꯑꯥꯔꯠꯁꯇꯨꯒꯤ ꯑꯣꯏꯅ ꯑꯩꯁꯦ ꯇꯣꯄꯔ ꯇꯥꯈꯤ꯫ ꯑꯗꯨꯗꯅ ꯃꯦꯔꯤꯇꯣꯔꯤꯌꯁ ꯑꯦꯋꯥꯔꯗ ꯑꯃꯨꯛ ꯄꯤꯕꯤꯔꯦ꯫ 2017ꯁꯤꯅ ꯈ꯭ꯋꯥꯏꯗꯒꯤ ꯄ꯭ꯔꯦꯁꯇꯤꯖꯤꯌꯁ ꯑꯣꯏꯕ, ꯌꯥꯝꯅ ꯇꯥꯡꯕ ꯚꯤꯖꯨꯋꯦꯂꯤ ꯏꯝꯄꯦꯌꯔꯗ ꯄꯔꯁꯟꯁ, ꯃꯅꯤꯄꯨꯔꯗ ꯂꯩꯕ ꯚꯤꯖꯨꯋꯦꯂꯤ ꯏꯝꯄꯦꯌꯔꯗ ꯄꯔꯁꯟꯁꯤꯡꯗ ꯄꯤꯕ ꯑꯗꯨꯒꯨꯝꯕ ꯑꯦꯋꯥꯔꯗ ꯑꯃ, ꯂꯥꯏꯁ꯭ꯔꯝ ꯒꯧꯔꯃꯅꯤ ꯃꯦꯃꯣꯔꯤꯌꯦꯜ ꯑꯦꯋꯥꯔꯗ ꯍꯥꯏꯔꯤꯕ ꯑꯦꯋꯥꯔꯗꯁꯦ ꯑꯩꯈꯣꯏ ꯄꯥꯕꯨꯡ ꯅꯨꯡꯒꯤ ꯑꯐꯥꯎꯕ ꯗꯣꯛꯇꯔ ꯅꯕꯀꯤꯁꯣꯔ, ꯄꯥꯕꯨꯡ ꯅꯕꯀꯤꯁꯣꯔꯅ ꯗꯣꯅꯦꯠ ꯇꯧꯕꯤꯕ, ꯃꯥꯒꯤ ꯃꯃꯥꯒꯤ ꯃꯃꯤꯡꯗ ꯗꯣꯅꯦꯠ ꯇꯧꯕ ꯑꯗꯨꯒꯨꯝꯕ ꯑꯦꯋꯥꯔꯗ ꯑꯃꯅꯤ꯫ ꯍꯥꯏꯔꯤꯕ ꯑꯦꯋꯥꯔꯗꯁꯦ ꯑꯩꯁꯦ 12ꯔꯛ ꯁꯨꯕ, one of the youngest achievers ꯑꯣꯏꯖꯈꯤꯑꯕ꯫ Educations, sports and cultures and other extra curriculum activities ꯃꯌꯥꯝ ꯑꯃꯗ ꯑꯩꯒꯤ ꯏꯟꯚꯣꯜꯚꯃꯦꯟ ꯂꯩꯕꯒꯤ ꯁꯤꯗ ꯑꯩꯅ ꯁꯤ ꯐꯪꯖꯕ ꯉꯝꯈꯤꯁꯤ ꯍꯥꯏꯔꯤꯕ ꯌꯥꯝꯅ ꯁ꯭ꯄꯣꯔꯠꯁꯇꯤ ꯀꯔꯤ ꯀꯔꯤ ꯃꯁꯥꯟꯅꯅꯣ ꯕꯨꯙꯤꯅꯟꯗꯅ ꯍꯩꯕꯤꯔꯤꯁꯦ? ꯑꯩꯒꯤ ꯁ꯭ꯄꯣꯔꯠꯁꯀꯤ ꯀꯦꯔꯤꯌꯔꯁꯤꯁꯨ ꯕ꯭ꯂꯥꯏꯟ ꯁ꯭ꯀꯨꯜꯁꯦ 2010ꯗ ꯆꯪꯖꯕꯅꯦ꯫ ꯁꯤꯗꯒꯤ ꯑꯗꯨꯝ ꯍꯧꯔꯦ꯫ ꯑꯗꯨ ꯃꯇꯝꯗꯨꯗ ꯑꯩꯁꯦ ꯑꯦꯊꯂꯦꯇꯤꯛꯁ ꯁꯥꯟꯅꯔꯝꯃꯦꯕ꯫ 2010ꯗꯒꯤꯅ 2016 ꯐꯥꯎꯕ ꯀꯟꯇꯤꯅ꯭ꯌꯨꯁꯂꯤ ꯍꯥꯏꯔꯤꯕ ꯑꯦꯊꯂꯦꯇꯤꯛ ꯏꯚꯦꯟꯠꯁꯤꯗ ꯑꯩ ꯅꯦꯁꯅꯦꯜ ꯂꯦꯚꯦꯜꯗ around 20 gold medals, six silvers, two bronze ꯂꯩꯖꯩ꯫ ꯍꯣꯏ꯫ ꯄꯥꯋꯔ ꯂꯤꯐꯇꯤꯡ ꯍꯥꯏꯅ ꯑꯩꯈꯣꯏꯒꯤ ꯋꯦꯠ ꯂꯤꯐꯇꯤꯡꯒ ꯃꯥꯟꯅꯕ ꯏꯚꯦꯟꯠ ꯑꯃꯗ ꯑꯃꯨꯛ ꯑꯩꯁꯦ ꯄꯥꯔꯇꯤꯁꯤꯄꯦꯠ ꯇꯧꯋꯦꯕ꯫ ꯑꯣꯜ ꯏꯟꯗꯤꯌꯥꯒꯤ ꯑꯣꯏꯅ two times nation champions on power lifting ꯍꯥꯏꯔꯤꯕꯁꯤꯡꯁꯦ ꯑꯩ 2012, 13 ꯑꯦꯟ 15 ꯁꯤꯒꯤꯁꯤꯗ ꯑꯩ ꯀꯟꯇꯤꯅ꯭ꯌꯨꯁꯂꯤ ꯆꯦꯝꯄꯤꯌꯟ ꯑꯣꯏꯖꯩꯌꯦꯕ꯫ ꯑꯩꯅ ꯑꯃꯨꯛ 2000, ꯑꯩꯁꯦ ꯁꯨꯝ ꯑꯩꯈꯣꯏꯒꯤ ꯚꯤꯖꯨꯋꯦꯂꯤ ꯆꯦꯂꯦꯟꯖ ꯄ꯭ꯂꯦꯌꯔ ꯃꯔꯛꯁꯤꯗ ꯁꯥꯟꯅꯔꯛꯄꯁꯤꯗ ꯍꯥꯏꯌꯦꯁ ꯄꯔꯐꯣꯔꯃꯦꯟꯁꯁꯦ ꯁꯨꯝ ꯐꯪꯉꯛꯄꯗꯒꯤ ꯑꯩꯅ ꯋꯥꯈꯜꯁꯦ ꯁꯨꯝ ꯑꯦꯕꯜ ꯑꯦꯊꯂꯦꯠꯁꯤꯡꯒ ꯀꯝꯄꯤꯇꯤꯁꯟ ꯇꯧꯅꯕꯒꯤ, ꯁꯥꯟꯅꯅꯤꯡꯕꯒꯤ꯫ ꯑꯦꯕꯜ ꯑꯣꯏꯕ ꯑꯩꯈꯣꯏꯒꯤ ꯄꯥꯋꯔ ꯂꯤꯐꯇꯔꯁꯤꯡꯁꯤꯒ ꯀꯝꯄꯤꯇꯤꯁꯟ ꯇꯧꯅꯤꯡꯕꯒꯤ ꯊ꯭ꯔꯤꯂꯤꯡ ꯑꯃ ꯐꯥꯎꯔꯛꯈ꯭ꯔꯦꯕ꯫ ꯍꯣꯏ꯫ ꯑꯗꯨꯗꯒꯤ ꯑꯩꯁꯦ National Junior Power Lifting Championship Himachal ꯄ꯭ꯔꯗꯦꯁꯇ ꯄꯥꯡꯊꯣꯛꯑꯦ꯫ ꯍꯣꯏ꯫ ꯄꯔꯐꯣꯔꯃꯦꯟꯁꯁꯨ ꯐꯖꯅ ꯄꯤ, ꯑꯗꯨꯒ ꯀ꯭ꯔꯥꯎꯗꯀꯤ ꯑꯦꯛꯁꯦꯞꯇꯦꯟꯁꯁꯨ, ꯍꯥꯏꯗꯤ disabled persons in the history of India, able ꯃꯔꯛꯇ ꯁꯥꯟꯅꯕ ꯉꯝꯕ ꯁꯥꯟꯅꯕꯁꯦ꯫ ꯄ꯭ꯂꯦꯌꯔ ꯍꯥꯏꯔꯤꯕ ꯏꯚꯦꯟꯠꯁꯤꯗ ꯂꯩꯇꯦꯕ꯫ But in other events, ꯑꯇꯣꯞꯄ ꯏꯚꯦꯟꯠꯁꯇꯗꯤ ꯂꯩꯔꯝꯕꯁꯨ ꯌꯥꯏ, ꯕꯠ ꯑꯩꯁꯦ ꯕ꯭ꯔꯣꯟꯖ ꯃꯦꯗꯜ ꯐꯪꯈꯤꯕ꯫ ꯍꯣꯏ꯫ ꯑꯗꯨꯅ ꯍꯥꯏꯗꯤ that was my remarkable history꯫ ꯍꯥꯏꯗꯤ ꯑꯗꯨꯝ ꯑꯩꯉꯣꯟꯗ ꯑꯦꯕꯜꯁꯤꯡꯒ ꯑꯣꯏꯅ ꯀꯣꯝꯄꯤꯇꯤꯁꯟ ꯇꯧꯅꯤꯡꯕꯒꯤ ꯊ꯭ꯔꯤꯜꯗ ꯑꯗꯨꯝ ꯐꯥꯎꯔꯒ ꯂꯩꯕꯗꯣ꯫ ꯍꯣꯏ, ꯌꯥꯝ ꯆꯥꯎꯊꯣꯛꯆꯅꯤꯡꯉꯥꯏꯁꯨ ꯑꯣꯏ꯫ ꯍꯧꯖꯤꯛꯁꯨ ꯑꯗꯨꯝ ꯃꯈꯥ ꯆꯠꯊꯕꯤꯔꯤꯕ꯭ꯔꯥ, ꯀꯃꯥꯏꯅ ꯇꯧꯏ? ꯑꯩ ꯏꯚꯦꯟꯠꯁꯦ ꯍꯧꯖꯤꯛ ꯃꯔꯛ ꯑꯩ ꯑꯅꯥꯕ ꯑꯃ ꯂꯩꯕꯗꯒꯤ ꯑꯃꯨꯛ ꯍꯥꯏꯔꯤꯕ ꯏꯚꯦꯟꯠꯁꯦ ꯑꯩ ꯈꯤꯇꯪ ꯊꯥꯗꯣꯛꯑꯝꯃꯦ꯫ ꯍꯧꯖꯤꯛ 2025ꯁꯤꯗꯗꯤ ꯏꯟꯇꯔꯅꯦꯁꯅꯦꯜ ꯂꯦꯚꯦꯜꯗ ꯑꯃꯨꯛꯈꯛꯇꯪꯗꯤ ꯑꯦꯕꯜ ꯄꯔꯁꯟꯁꯤꯡꯒ ꯀꯣꯝꯄꯤꯇꯤꯁꯟꯗꯤ ꯇꯧꯔꯝꯒꯅꯤ꯫ ꯃꯁꯤꯁꯦ ꯑꯩꯅ ꯉꯝꯃꯤ ꯍꯥꯏꯕꯒꯤ ꯆꯦꯂꯦꯟꯖꯇꯣ ꯅꯠꯇꯦꯕ꯫ ꯆꯦꯂꯦꯟꯖꯁꯦ entire thought process of the ꯀꯩꯅꯣꯒꯤ ꯑꯦꯕꯜ ꯄꯔꯁꯟꯁꯤꯡꯗꯨꯗ ꯄꯤꯕ ꯃꯦꯁꯦꯖꯅꯦꯕ꯫ ꯃꯗꯨꯒꯤ ꯃꯊꯛꯇ ꯑꯃꯨꯛꯁꯨ ꯕꯨꯙꯤꯅꯟꯗꯒꯤ ꯃꯔꯨꯞ ꯃꯄꯥꯡ ꯃꯌꯥꯝꯒꯤꯁꯨ ꯑꯃꯨꯛ ꯔꯤꯄ꯭ꯔꯖꯦꯟ ꯇꯧꯕ ꯑꯣꯏꯗꯣꯏꯅꯤ꯫ ꯃꯌꯥꯝꯒꯤ ꯃꯍꯨꯠ ꯁꯤꯜꯂꯒ ꯍꯥꯏꯕ ꯇꯥꯔꯦ꯫ ꯉꯝꯕꯁꯨ ꯑꯣꯏꯕꯤꯌꯨ, ꯃꯥꯏ ꯄꯥꯛꯄꯁꯨ ꯑꯣꯏꯕꯤꯌꯨ꯫ Thank you. ꯑꯩ ꯏꯁꯥꯁꯦ ꯍꯥꯟꯅ ꯈꯨꯟꯅꯥꯏꯗ ꯚꯤꯖꯤꯕꯤꯂꯤꯇꯤ ꯑꯣꯏꯕ ꯑꯃ ꯆꯪꯉꯦꯕ꯫ ꯑꯩꯒꯤ ꯏꯃꯨꯡ ꯃꯅꯨꯡꯗ ꯑꯣꯏꯁꯅꯨ, ꯑꯩꯒꯤ ꯐ꯭ꯔꯦꯟꯁꯤꯡ ꯃꯔꯛꯇ ꯑꯣꯏꯁꯅꯨ, ꯑꯩꯒꯤ ꯀꯩꯔꯣꯏ ꯂꯩꯀꯥꯏꯗ ꯑꯣꯏꯁꯅꯨ, ꯎꯠꯊꯣꯛꯄ ꯑꯃ ꯆꯪꯉꯦꯕ꯫ ꯑꯩ ꯂꯩ ꯍꯥꯏꯕꯁꯦ꯫ ꯑꯩ ꯂꯩ ꯍꯥꯏꯁꯦ꯫ ꯑꯩꯒꯤ ꯑꯥꯏꯗꯦꯟꯇꯤꯇꯤꯁꯦ ꯑꯩꯅ ꯀ꯭ꯔꯤꯌꯦꯠ ꯇꯧꯒꯗꯧꯕꯅꯦꯕ꯫ ꯅꯪ ꯅꯁꯥꯗꯒꯤ ꯍꯦꯟꯅ ꯆꯥꯎꯕ ꯃꯣꯇꯤꯚꯦꯁꯟꯁꯦ ꯄꯨꯟꯁꯤꯗ ꯑꯇꯣꯞꯄꯗꯒꯤ ꯁꯨꯛꯐꯪ ꯐꯪꯉꯣꯏꯕ꯫ ꯑꯩꯒꯤ ꯏꯁꯥꯁꯦ ꯈꯪꯅꯅꯕ ꯑꯣꯏꯅ ꯍꯣꯠꯅꯕꯤꯌꯨ꯫ ꯑꯇꯣꯞꯄ ꯃꯣꯇꯤꯚꯦꯁꯟ ꯄꯔꯁꯟꯁ ꯂꯥꯛꯑꯒ ꯅꯪꯕꯨ ꯐꯃꯨꯡꯗꯒꯤ ꯍꯧꯒꯠꯂꯒ ꯅꯪꯒꯤ ꯑꯥꯏꯗꯦꯟꯇꯤꯇꯤ ꯀ꯭ꯔꯤꯌꯦꯠ ꯇꯧꯒꯗꯧꯕ ꯅꯠꯇꯦ꯫ ꯑꯗꯨꯅ ꯏꯁꯥ ꯏꯁꯥꯒꯤ ꯄꯣꯇꯦꯟꯁꯤꯌꯦꯂꯤꯇꯤ, ꯑꯩꯒꯤ ꯔꯤꯌꯦꯂꯤꯇꯤꯁꯦ ꯋꯥꯟꯁ ꯑꯦꯛꯁꯦꯞ ꯇꯧ ꯇꯥꯔꯒꯗꯤ, then ꯃꯤꯑꯣꯏ ꯀꯅꯥꯝꯇꯅ ꯅꯪꯕꯨ ꯊꯠꯄ ꯊꯤꯡꯕ ꯉꯝꯃꯣꯏꯕ꯫ ꯉꯁꯤ ꯐꯥꯎꯔꯒꯦ ꯍꯥꯏꯅ ꯁꯣꯁꯤꯌꯦꯜ ꯃꯤꯗꯤꯌꯥꯗ ꯊꯣꯛꯂꯛꯑꯒ ꯀꯩꯗꯧꯅꯨꯡꯁꯨ ꯐꯥꯎꯕ ꯉꯝꯃꯣꯏ꯫ ꯑꯗ ꯑꯟꯗꯔꯁꯇꯦꯟ ꯇꯧꯒꯗꯧꯕꯅꯤ꯫ ꯑꯗꯨꯒ ꯄꯨꯟꯁꯤꯁꯦ ꯃꯌꯥꯝ ꯃꯔꯛꯇ ꯇꯤꯟꯒꯦ ꯍꯥꯏ ꯇꯥꯔꯒꯗꯤ ꯃꯌꯥꯝꯅ ꯀꯩ ꯈꯜꯂꯤꯒꯦ ꯁꯤꯁꯨ ꯈꯪꯕ ꯌꯥꯝ ꯃꯊꯧ ꯇꯥꯏ꯫ ꯃꯤ ꯍꯥꯏꯕꯁꯤꯃꯛꯇꯕꯨ ꯑꯃꯒꯤ ꯃꯇꯦꯡ ꯑꯃꯅ ꯂꯧꯅꯕꯅꯤ꯫ ꯑꯗꯨꯒ ꯍꯧꯖꯤꯛꯀꯤ ꯁꯤꯌꯔ ꯇꯧꯕꯤꯔꯤꯕ ꯋꯥꯈꯜꯂꯣꯟꯁꯤꯁꯨ ꯌꯥꯝ ꯋꯥꯡꯕꯅꯤ꯫ ꯑꯗꯨꯒ ꯍꯥꯟꯅ ꯂꯝꯕꯤ ꯍꯥꯟꯅ ꯆꯠꯄ ꯍꯥꯏꯔꯁꯨ ꯌꯥꯔꯕ, ꯑꯩꯈꯣꯏꯒꯤ ꯌꯥꯝꯅ ꯋꯦꯜ ꯑꯦꯆꯤꯚꯔ ꯑꯃ ꯑꯣꯏꯅ ꯕꯨꯙꯤꯅꯟꯗꯅ ꯇꯧꯔꯝꯕ ꯌꯥꯕꯗꯤ ꯀꯔꯤ ꯇꯧꯔꯝꯕ ꯌꯥꯏ? ꯀꯔꯤ ꯃꯌꯥꯝꯒꯤ ꯀꯩ ꯇꯧꯕꯤꯔꯝꯒꯦꯅ ꯈꯜꯂꯤ? ꯑꯩ ꯍꯧꯖꯤꯛ ꯍꯧꯖꯤꯛ ꯃꯌꯥꯝꯒꯤ ꯑꯣꯏꯅ ꯁ꯭ꯄꯦꯁ ꯂꯣꯏꯅ ꯍꯥꯡꯉ ꯊꯝꯃꯤ, ꯑꯦꯕ꯭ꯔꯤ PWD ꯄꯔꯁꯟꯁꯀꯤ ꯑꯣꯏꯅ꯫ ꯑꯩ ꯍꯧꯖꯤꯛ ꯍꯧꯖꯤꯛꯁꯦ ꯑꯣꯔꯒꯅꯥꯏꯖꯦꯁꯟꯁꯤꯒꯤ ꯑꯣꯏꯅꯁꯨ ꯑꯩ ꯐꯥꯎꯟꯗꯔꯅꯤ꯫ ꯅꯣꯡꯄꯣꯛ ꯈꯥꯏꯗꯦꯡ ꯉꯥꯟꯕ ꯍꯥꯏꯅ ꯑꯩꯒꯤ ꯏꯃꯥꯟꯅꯕ ꯑꯃꯒ ꯂꯣꯏꯅꯔꯒ ꯑꯣꯔꯒꯅꯥꯏꯖꯦꯁꯟ ꯑꯁꯤ ꯏꯁꯇꯥꯕ꯭ꯂꯤꯁ ꯇꯧꯔꯒ ꯔꯤꯂꯤꯐ ꯀꯦꯝꯞꯇ ꯂꯩꯔꯤꯕ ꯗꯤꯁꯑꯦꯕꯜ ꯄꯔꯁꯟꯁ ꯃꯌꯥꯝꯁꯤꯡꯒꯤ ꯂꯥꯟꯁꯦ ꯍꯦꯛ ꯍꯧꯔꯛꯄꯗꯒꯤ ꯑꯗꯨꯒꯤ ꯊꯕꯛ ꯇꯧꯔꯒ ꯂꯩ꯫ ꯍꯥꯏꯔꯤꯕ ꯑꯣꯔꯒꯅꯥꯏꯖꯦꯁꯟꯁꯤ ꯈꯛꯇꯪ ꯅꯠꯇꯅ ꯗꯤꯁꯑꯦꯕꯜ ꯗꯦꯕꯂꯞꯃꯦꯟ ꯑꯦꯁꯣꯁꯤꯌꯦꯁꯟ ꯃꯅꯤꯄꯨꯔ ꯍꯥꯏꯔꯤꯕ ꯑꯣꯔꯒꯅꯥꯏꯖꯦꯁꯟ ꯑꯁꯤꯗꯁꯨ I work as a media publicity secretary ꯑꯣꯏꯅ ꯑꯗꯨꯝ ꯄꯨꯖꯩ꯫ ꯕꯨꯙꯤꯅꯟꯗꯅ ꯊꯦꯡꯅꯔꯛꯄ ꯑꯋꯥꯕ, ꯁꯤꯡꯅꯕ, ꯈꯨꯗꯣꯡꯆꯥꯗꯕꯁꯤꯡ ꯑꯇꯣꯞꯄ ꯗꯤꯐꯔꯦꯟꯠꯂꯤ ꯑꯦꯕꯜꯁꯤꯡꯗ ꯑꯋꯥꯕꯗꯨ ꯇꯥꯗꯅꯕ ꯀꯔꯤ ꯀꯔꯝꯕ ꯊꯥꯛꯇ ꯍꯣꯠꯅꯔꯝꯒꯦ ꯈꯜꯂꯤ ꯍꯥꯏꯕꯒꯤ ꯃꯇꯥꯡꯗ ꯃꯍꯥꯛꯀꯤ ꯋꯥꯈꯜ ꯑꯁꯨꯝꯅ ꯐꯣꯡꯗꯣꯔꯛꯏ꯫ ꯗꯤꯐ꯭ꯔꯦꯟ ꯁꯦꯛꯇꯔꯁꯇ ꯑꯗꯨꯝ any queries, any issues, problems regarding education ꯑꯣꯏꯒꯦꯔꯥ, ꯑꯦꯝꯄ꯭ꯂꯣꯏꯃꯦꯟꯠꯁ ꯑꯣꯏꯒꯦꯔꯥ, ꯑꯗꯨꯅ ꯑꯦꯅꯤ ꯄꯔꯁꯟꯁ ꯋꯤꯠ ꯗꯤꯁꯦꯕꯤꯂꯤꯇꯤꯅ ꯐꯦꯁ ꯇꯧꯕ ꯄ꯭ꯔꯣꯕ꯭ꯂꯦꯝꯁꯀꯤꯗꯃꯛ ꯑꯩꯒꯤ ꯄꯨꯟꯁꯤꯗ ꯊꯣꯛꯂꯛꯄ ꯃꯌꯥꯝꯗꯣ ꯅꯈꯣꯏꯗ ꯊꯣꯛꯇꯅꯕꯒꯤꯗꯃꯛ I as a persons ready to do it. ꯃꯆꯥ ꯑꯣꯏꯕꯁꯤꯡꯕꯨ ꯁꯦꯝꯅꯕ ꯍꯣꯠꯅꯔꯛꯄꯗ ꯊꯦꯡꯅꯔꯛꯄ ꯈꯨꯗꯣꯡꯆꯥꯗꯕꯁꯤꯡꯒꯤ ꯃꯇꯥꯡꯗ ꯕꯨꯙꯤꯅꯟꯗꯒꯤ ꯑꯄꯣꯛꯄꯅ ꯑꯁꯨꯝꯅ ꯍꯥꯏꯔꯛꯏ꯫ ꯑꯩꯈꯣꯏ ꯑꯉꯥꯡꯁꯤꯡꯁꯦ ꯂꯥꯏꯔꯤꯛ ꯂꯥꯏꯁꯨ ꯇꯝꯍꯜꯂꯛꯄꯗ ꯌꯥꯝꯅ ꯋꯥꯏ, ꯇꯣꯂꯣꯞ ꯆꯥꯕ ꯃꯤ ꯌꯥꯎꯗꯦ꯫ ꯑꯗꯨꯗꯒꯤ ꯄꯥꯠꯇꯒꯤ ꯈꯔ ꯈꯔ ꯑꯩꯅ ꯁꯨꯔꯒ ꯐꯪꯉꯛꯄꯗꯨꯅ ꯑꯗꯨꯗ ꯍꯣꯠꯅꯔꯒ ꯃꯣꯏꯕꯨ ꯃꯍꯩ ꯃꯁꯤꯡ ꯇꯝꯍꯜꯂꯛꯄꯅꯤ꯫ ꯌꯥꯝ ꯋꯥꯅ ꯍꯣꯠꯅꯔꯒ ꯑꯗꯨꯃꯥꯏꯅ ꯇꯝꯍꯟꯈꯤꯕꯅꯤ꯫ ꯃꯥꯏ ꯃꯥꯏꯒꯤ ꯃꯣꯏꯒꯤ ꯑꯄꯥꯝꯕ ꯑꯗꯨꯗ ꯑꯗꯨꯝ ꯂꯝꯕꯤ ꯑꯗꯨꯝ ꯆꯠꯍꯜꯂꯦ꯫ ꯑꯩꯅ ꯁꯨꯔꯒ ꯃꯃꯥꯁꯨ ꯁꯨꯕ ꯉꯝꯕ ꯉꯝꯗꯕ ꯑꯣꯏ, ꯉꯝꯃꯤꯉꯩꯗꯗꯤ ꯃꯇꯦꯡ ꯄꯥꯡꯉꯤ꯫ ꯑꯗꯨꯅ ꯑꯗꯨꯃꯥꯏꯅ ꯍꯣꯠꯅꯔꯛꯈꯤꯕꯅꯤ꯫ ꯋꯥꯕꯗꯤ ꯀꯔꯤ ꯍꯥꯏ, ꯂꯣꯛꯇꯥꯛ ꯉꯥ ꯐꯥꯔꯒꯅ ꯈꯔ ꯅꯨꯡꯉꯥꯏꯕ ꯍꯔꯥꯎꯕ, ꯐꯥꯗ꯭ꯔꯒꯅ ꯌꯥꯝ ꯋꯥꯕ, ꯇꯣꯂꯣꯞ ꯆꯥꯕꯁꯨ ꯌꯥꯎꯗꯦ꯫ ꯈꯨꯗꯣꯡꯆꯥꯗꯕ ꯑꯋꯥꯕ ꯀꯌꯥꯒꯤ ꯃꯔꯛꯇ ꯃꯆꯥꯁꯤꯡꯒꯤꯗꯃꯛ ꯍꯣꯠꯅꯖꯔꯛꯄꯤ ꯕꯨꯙꯤꯅꯟꯗꯒꯤ ꯑꯄꯣꯛꯄꯤ꯫ ꯑꯋꯥꯕꯒꯤ ꯍꯥꯏꯔꯨꯔꯗꯤ ꯋꯥꯈꯔꯦꯗ, ꯀꯔꯤ ꯍꯥꯏꯔꯨꯅꯤ, ꯑꯋꯥꯕꯒꯤ ꯑꯋꯥꯕ ꯉꯥꯛꯇꯅꯤ꯫ ꯑꯗꯨꯕꯨ ꯑꯩꯅ ꯃꯣꯏꯁꯦ ꯌꯣꯛꯂꯛꯄꯁꯦ ꯀꯅꯥꯒꯤ ꯑꯃꯠꯇ ꯏꯁꯥꯒꯤ ꯉꯝꯖꯕ ꯂꯩꯖꯕꯁꯤꯅ, ꯑꯩꯒꯤ ꯂꯩꯖꯕ ꯈꯔꯁꯤꯅ ꯊꯣꯡꯂꯒ ꯃꯕꯨꯛꯁꯤꯗ ꯊꯟꯅꯕ, ꯃꯕꯨꯛꯁꯤꯗ ꯊꯟꯅꯕ ꯊꯣꯡꯂꯒ ꯃꯣꯏꯕꯨ ꯆꯥꯎꯅꯕ ꯌꯣꯛꯂꯛꯈꯤ꯫ ꯃꯣꯏꯗ ꯂꯥꯏꯔꯤꯛ ꯁꯤꯕꯤꯗꯥꯁꯦ ꯇꯝꯖꯅꯤꯡꯗꯅ, ꯇꯝꯖꯅꯤꯡꯗꯅ ꯑꯩꯅ ꯃꯤꯡ ꯆꯟꯕ ꯉꯝꯗꯗꯅ, ꯀꯦꯖꯤ ꯁ꯭ꯀꯨꯜꯁꯤꯗ ꯃꯤꯡ ꯆꯟꯕ ꯉꯝꯗꯗꯅ ꯑꯩꯅ ꯋꯥꯈ꯭ꯔꯤꯕ꯫ ꯏꯆꯥꯁꯤꯡꯁꯤꯅꯗꯤ ꯃꯍꯩ ꯕꯤꯗꯥꯁꯦ ꯇꯝꯖꯅꯤꯡꯗꯅ ꯁꯨꯃꯥꯏꯅ ꯇꯝꯂꯛꯈꯤ, ꯋꯥꯔꯛꯈꯤ꯫ ꯑꯩꯒꯤ ꯑꯋꯥꯕꯁꯦ ꯍꯥꯏꯔꯨꯔꯗꯤ ꯌꯥꯝꯅ ꯂꯩꯈ꯭ꯔꯦꯗ, ꯑꯋꯥꯕꯒꯤ ꯑꯋꯥꯕ ꯉꯥꯛꯇꯅꯤꯗ꯫ ꯍꯥꯏꯕ ꯂꯣꯏꯕ ꯅꯥꯏꯗꯦ꯫ ꯏꯆꯥꯁꯤꯡꯁꯦ ꯉꯁꯤꯗꯤ ꯑꯋꯥ ꯅꯨꯡꯉꯥꯏ ꯃꯔꯛꯇ ꯅꯨꯡꯉꯥꯏꯅ ꯍꯤꯡꯉꯦ ꯍꯥꯏꯗꯣꯏꯔꯥ, ꯋꯥꯅ ꯍꯤꯡꯉꯦ ꯍꯥꯏꯗꯣꯏꯔꯥ? ꯍꯦ ꯑꯋꯥꯕ, ꯑꯋꯥꯕꯒꯤ ꯃꯆꯥꯗꯤ ꯂꯦꯝꯅ ꯃꯥꯡꯗꯦ ꯍꯥꯏꯅꯩ ꯏꯃꯥꯅ ꯏꯕꯨꯡꯉꯣ꯫ ꯑꯋꯥ ꯃꯆꯥ ꯂꯦꯝꯅ ꯃꯥꯡꯗꯦ, ꯂꯦꯝꯅ ꯃꯥꯡꯒꯅꯨꯀꯣ꯫ ꯏꯀꯣꯛ ꯊꯣꯡꯕ ꯑꯣꯏꯔꯛꯎꯀꯣ꯫ ꯗꯤꯐꯔꯦꯟꯠꯂꯤ ꯑꯦꯕꯜꯁꯤꯡꯅ ꯏꯁꯩ ꯅꯣꯡꯃꯥꯏ, ꯁꯥꯟꯅ ꯈꯣꯠꯅꯕꯅꯆꯤꯡꯕ ꯂꯝꯁꯤꯡ ꯑꯁꯤꯗ ꯆꯪꯕ ꯈꯛꯇ ꯅꯠꯇꯅ, ꯑꯦꯖꯨꯀꯦꯁꯟꯒꯤ ꯂꯝꯗꯁꯨ ꯊꯥꯛ ꯋꯥꯡꯅ ꯆꯪꯁꯤꯟꯕ ꯌꯥꯏ ꯍꯥꯏꯅ ꯇꯥꯛꯂꯤꯕ ꯈ꯭ꯋꯥꯏꯔꯥꯛꯄꯝ ꯕꯨꯙꯤꯅꯟꯗꯅꯤ꯫ PhD scholar ꯑꯃ ꯑꯣꯏꯅ ꯇꯨꯡꯒꯤ ꯑꯁꯥ ꯆꯥꯎꯅ ꯂꯩꯔꯤꯕ ꯅꯍꯥ ꯑꯃꯅꯤ꯫ ꯃꯤꯌꯥꯝꯒꯤꯗꯃꯛ ꯍꯤꯡꯕꯅ ꯃꯍꯥꯛꯀꯤ ꯄꯨꯟꯁꯤꯒꯤ ꯄꯥꯟꯗꯝꯅꯤ꯫ ꯃꯤꯠ ꯎꯗꯕꯒꯤ ꯈꯨꯗꯣꯡꯆꯥꯗꯕ ꯑꯁꯤꯅ ꯃꯍꯥꯛꯀꯤ ꯃꯪꯂꯥꯟꯕꯨꯗꯤ ꯈꯛ ꯑꯌꯦꯠꯄ ꯄꯤꯕ ꯉꯝꯗꯦ꯫ ꯂꯩꯔꯤ ꯑꯩꯒꯤꯁꯨ ꯃꯪꯂꯥꯟ ꯀꯌꯥ ꯀꯌꯥ, ꯑꯇꯤꯌꯥ ꯁꯣꯛꯅ ꯄꯥꯏꯅꯕ ꯏꯁꯥꯗꯤ ꯌꯥꯎꯗ꯫ ꯂꯦꯞꯇꯅ ꯍꯣꯠꯅꯩ ꯃꯪꯐꯥꯎꯅꯅꯕ, ꯑꯁꯣꯟꯕ ꯀꯌꯥ ꯂꯩꯗꯨꯅꯁꯨ꯫ ꯁꯤꯡꯅꯕ ꯀꯌꯥ, ꯈꯨꯗꯣꯡꯆꯥꯗꯕ ꯀꯌꯥ ꯀꯌꯥ ꯂꯥꯛꯂꯤ ꯉꯁꯤꯁꯨ ꯊꯦꯡꯅꯗꯨꯅ ꯑꯌꯦꯠ ꯑꯄꯟ ꯀꯌꯥ ꯀꯌꯥ꯫ ꯅꯤꯡꯍꯟꯅꯕꯗꯤ ꯂꯩꯔꯣꯏ ꯀꯩꯗꯧꯅꯨꯡꯗ, ꯎꯠꯂꯝꯒꯅꯤ ꯇꯥꯏꯕꯪꯄꯥꯜꯁꯤꯗ ꯍꯟꯕ ꯂꯩꯇ ꯑꯩꯒꯤ ꯊꯧꯅꯥ꯫